ꯍꯧꯖꯤꯛ ꯇꯨꯔꯦꯜ ꯁꯤꯕꯣꯡꯁꯦ ꯄꯨꯔꯥ ꯊꯨꯝꯈ꯭ꯔꯦꯀꯣ꯫ ꯊꯨꯝꯗꯅ ꯈꯤꯇꯪ ꯂꯩꯔꯝꯕꯗꯣ ꯊꯨꯝꯈ꯭ꯔꯦ ꯍꯧꯖꯤꯛ꯫ ꯁꯣꯟꯒꯤ ꯁꯪꯒꯣꯏꯁꯨ ꯊꯨꯝꯃꯦ꯫ ꯃꯌꯥꯝ ꯍꯧꯖꯤꯛ ꯌꯦꯅꯝ, ꯃꯥ, ꯀꯩꯅꯣꯅꯦ, ꯑꯁꯤ ꯇꯞꯁꯦ ꯄꯨꯖꯝꯃꯤꯕ ꯁꯤꯈꯩꯁꯤꯒꯅꯦ ꯌꯦꯅꯝ ꯀꯩꯅꯣ ꯇꯧꯗꯣꯏꯅꯤ꯫ ꯌꯦꯅꯝ ꯑꯩꯈꯣꯏꯒꯤ ꯑꯥꯗ ꯌꯦꯅꯝꯁꯦ ꯂꯣꯏ ꯂꯥꯛꯁꯟꯈ꯭ꯔꯦꯕꯀꯣ꯫ ꯑꯗꯨꯒꯤ ꯌꯦꯅꯝꯗꯣ ꯈꯔ, ꯃꯥ, ꯑꯩꯒꯤ ꯃꯣꯔꯣꯛ ꯃꯆꯥ, ꯃꯃꯥꯒꯤ ꯃꯣꯔꯣꯛ ꯃꯆꯥꯁꯦ ꯂꯨꯞꯈꯤꯗꯣꯔꯦ꯫ ꯃꯥ, ꯑꯩ ꯀꯞꯅꯤꯡꯉꯦ ꯁꯩꯇ꯫ ꯂꯨꯞꯄꯗꯤ ꯂꯣꯏꯔꯦꯀꯣ ꯇꯧꯔꯤꯁꯦ꯫ ꯀꯞꯅꯤꯡꯉꯦ ꯁꯩꯇ꯫ ꯑꯁ, ꯄꯥꯝꯃꯨꯏꯌꯦ, ꯁꯤꯈꯤꯗ꯭ꯔꯣꯕꯅꯤꯀꯣ ꯑꯩꯒꯤ ꯃꯣꯔꯣꯛꯁꯦ꯫ ꯂꯥꯛꯏꯅꯦ ꯅꯪꯕꯣ꯫ ꯉꯥꯏꯈꯣꯅꯦ, ꯁ꯭ꯋꯥꯏꯗ ꯄꯨꯊꯕ ꯑꯃ ꯂꯩꯕꯗꯣ ꯄꯨꯊꯔꯅꯦ ꯄꯥꯈꯠꯂꯤꯅꯤꯅꯦ꯫ ꯃꯌꯥꯝꯁꯤ ꯍꯥꯞꯀꯠꯇꯣꯏꯅꯤ ꯌꯦꯅꯝꯁꯦ꯫ ꯑꯩ ꯍꯥꯄꯦꯟ ꯑꯃ ꯁꯦꯠꯂꯝꯒꯗꯕꯅꯤꯗ꯫ ꯑꯩ ꯍꯥꯄꯦꯟꯁꯨ ꯊꯤꯕ ꯐꯪꯗꯦ꯫ ꯃꯥ, ꯅꯪ ꯌꯦꯅꯝ ꯆꯔꯥꯗ ꯅꯦꯠꯂꯦ? ꯀꯩꯗꯧꯗꯣꯔꯤꯒꯦ? ꯁꯤ ꯍꯧꯖꯤꯛ ꯆꯔꯥ ꯍꯥꯏꯅ ꯌꯦꯡꯕ ꯃꯇꯝꯗ ꯐꯤꯔꯨꯅꯦ, ꯑꯎꯕ ꯈꯔꯁꯨ ꯄꯤꯊꯣꯛꯀꯦ꯫ ꯐꯤꯔꯨꯅꯦ, ꯁꯤ ꯂꯪꯁꯤꯜꯍꯧꯅꯦ ꯁꯤꯗ꯫ ꯒꯨꯟꯗꯥꯡ ꯃꯅꯤꯡꯗ ꯂꯩꯔꯦ꯫ ꯀꯅꯥꯏ ꯒꯨꯟꯗꯥꯡꯅꯣ? ꯒꯨꯟꯗꯥꯡꯅ ꯇꯥꯅꯤꯅꯦ, ꯅꯈꯨꯠꯇꯣ ꯂꯣꯏꯔꯦ꯫ ꯑꯩ, ꯒꯨꯟꯗꯥꯡꯒ ꯃꯊꯧ ꯇꯥꯗꯦꯅꯦ꯫ ꯍꯣꯏ, ꯏꯁꯤꯡꯗꯣ ꯈꯔ ꯆꯤꯡꯊꯣꯛꯎ, ꯈꯤꯇꯪ ꯆꯤꯡꯊꯣꯛꯎ꯫ ꯂꯨꯞꯀꯗ꯭ꯔꯥ? ꯑꯩ ꯄꯥꯏꯌꯨꯔꯥ? ꯃꯌꯥꯝ ꯍꯧꯖꯤꯛ ꯌꯦꯅꯝ ꯐꯨꯛꯑꯦ꯫ ꯌꯦꯅꯝ ꯃꯄꯥꯛꯁꯤꯃ ꯌꯦꯅꯝ ꯑꯩꯒꯤ ꯑꯣꯏꯕꯗꯣ ꯐꯨꯛꯑꯦ꯫ ꯍꯧꯖꯤꯛ ꯈꯤꯇꯪ ꯑꯣꯏꯁꯨ ꯀꯜꯍꯧꯅꯕ ꯍꯣꯠꯅꯒꯦ ꯇꯧꯔꯤꯅꯤꯗ꯫ ꯀꯩꯅꯣ ꯍꯥꯏꯗꯤ ꯍꯌꯦꯡꯅꯦ, ꯊꯥꯔꯁꯨ ꯑꯃꯨꯛꯀ ꯍꯟꯅ ꯁꯨꯃꯥꯏꯅ ꯆꯕꯥꯛ ꯆꯕꯥꯛ ꯑꯗꯨꯝ ꯅꯝꯁꯤꯜꯂ ꯂꯣꯏꯔꯦ ꯅꯠꯇ꯭ꯔꯗ? ꯂꯩꯕꯥꯛ ꯆꯕꯥꯛ ꯆꯕꯥꯛ ꯅꯝꯁꯤꯟ ꯇꯥꯔꯤꯅꯦꯗ꯫ ꯇꯧꯔꯒ ꯅꯍꯥꯟꯃꯨꯛ ꯇꯧꯕ ꯑꯗꯨꯃꯥꯏꯅ꯫ ꯑꯗꯨ ꯂꯩꯕꯥꯛꯁꯤ ꯆꯥꯍꯧꯂꯨꯀꯣ, ꯆꯥꯍꯧꯏꯁꯨ꯫ ꯉꯁꯥꯏ ꯇꯧꯍꯧꯒꯗꯕ ꯊꯕꯛꯅꯤꯁꯦ꯫ ꯑꯩꯈꯣꯏꯅ ꯁꯣꯝ ꯅꯥꯀꯟ ꯍꯣꯠꯅꯕꯗꯨ ꯇꯧꯍꯧꯗ꯭ꯔꯦ꯫ ꯀꯔꯝꯕꯕꯨ ꯀꯔꯝꯕ ꯇꯧꯗꯣꯔꯤꯒꯦ? ꯅꯪꯕꯨ ꯍꯣꯠꯅꯗꯣꯔꯤꯔꯣ? ꯂꯥꯏꯃꯨꯡꯕꯨ ꯍꯣꯠꯅꯗꯣꯔꯤꯔꯣ? ꯂꯧ ꯊꯥꯗꯧ ꯉꯥꯏꯔꯦ ꯇꯧꯔꯤꯁꯦ꯫ ꯏꯁꯤꯡ ꯆꯪꯈ꯭ꯔꯗꯤ ꯌꯥꯔꯔꯣꯏ꯫ ꯃꯌꯥꯝ, ꯁꯤꯅꯤ ꯏꯁꯤꯡ ꯆꯥꯎꯕꯒꯤ ꯑꯋꯥꯕ ꯍꯥꯏꯕꯗꯣ꯫ ꯏꯁꯤꯡ ꯊꯨꯝꯗꯕ ꯃꯐꯝꯗ ꯂꯩꯕ ꯃꯤꯁꯤꯡ ꯆꯔꯥ ꯅꯥꯝꯃ ꯍꯦꯜꯂꯁꯨ, ꯆꯔꯥ ꯅꯥꯝꯃ ꯍꯦꯟꯕꯕꯨꯗꯤ ꯌꯥꯗꯦ, ꯅꯣꯡꯃꯒꯤ ꯁꯨꯖ ꯆꯠꯆꯔꯒꯀꯣ, ꯏꯁꯤꯡ ꯊꯨꯝꯗꯕ ꯃꯐꯝꯗ ꯂꯩꯕ ꯃꯤꯃꯨꯛ ꯅꯨꯡꯉꯥꯏꯕ ꯂꯩꯇ꯭ꯔꯕꯅꯤꯀꯣ꯫ ꯑꯩꯈꯣꯏꯅ ꯂꯩꯔꯤꯕ ꯄꯨꯟꯁꯤ ꯃꯍꯤꯡꯁꯦ ꯇꯟꯁꯤꯜꯂꯛꯄ ꯑꯃ ꯌꯥꯎꯔꯦ ꯍꯥꯏꯕ꯫ ꯑꯋꯥꯉꯩꯁꯨ ꯁꯨꯕ ꯆꯠꯄ ꯇꯧꯕ, ꯑꯗꯩꯗꯤ ꯁꯨꯃꯥꯏꯅ ꯑꯃꯨꯛꯁꯨ ꯋꯥꯍꯟꯕ, ꯏꯁꯣꯔꯁꯤꯅ ꯑꯩꯈꯣꯏꯗ ꯃꯤꯔꯥꯏꯕꯁꯤꯗꯤ ꯃꯤꯔꯥꯏꯔꯕꯅꯤ ꯐꯖꯅ꯫ ꯂꯥꯏꯔꯩꯄꯥꯛꯇ ꯆꯠꯂꯒ ꯍꯌꯦꯡ ꯑꯩꯈꯣꯏ ꯖꯣꯝꯅꯤꯡꯗ ꯀꯩꯅꯣꯅꯒ ꯑꯣꯠꯂꯦ ꯍꯥꯏꯗꯣ ꯀꯔꯤ ꯍꯥꯏꯒꯦꯅꯦ? ꯍꯥ? ꯑꯩꯈꯣꯏꯗꯤ ꯅꯣꯔꯣꯛꯇ ꯑꯗꯨꯝ ꯗꯥꯏꯔꯦꯛ ꯂꯥꯛꯑꯦꯗ, ꯍꯌꯦꯡ ꯆꯠꯂꯒ ꯀꯥꯗꯣꯔꯤꯅꯤ꯫ ꯑꯩꯈꯣꯏ ꯂꯥꯏꯔꯩꯄꯥꯛꯇ ꯆꯠꯂꯒ ꯄꯥꯞ ꯅꯨꯡ ꯇꯧꯔꯒ ꯋꯥꯅ ꯁꯤꯒ, ꯀꯩ ꯍꯥꯏꯒꯦꯅꯦ, ꯐꯠꯇꯕ ꯊꯕꯛ ꯇꯧꯔꯒ ꯄꯥꯞ ꯐꯪꯉꯦ ꯍꯥꯏꯗꯣ, ꯑꯥꯗ ꯅꯣꯔꯣꯛꯇ ꯇꯥꯏ ꯍꯥꯏꯗꯣ, ꯑꯩꯈꯣꯏ ꯅꯣꯔꯣꯛꯇꯅꯤ ꯂꯩꯔꯤꯁꯦ꯫ ꯅꯣꯔꯣꯛꯀ ꯑꯩꯈꯣꯏ ꯆꯠꯂꯔꯣꯏ꯫ ꯁ꯭ꯋꯥꯏꯁꯤꯒ ꯑꯣꯠꯄ ꯌꯥꯕ ꯑꯣꯠꯄ, ꯅꯩꯕ ꯌꯥꯕ ꯅꯩꯗꯅ ꯂꯣꯏꯔꯦ꯫ ꯌꯦꯅꯝ ꯗꯤꯁꯀꯥꯎꯟ ꯊꯥꯔꯤ꯫ ꯃꯌꯥꯝꯇ ꯄꯤꯛ ꯊꯜꯂꯦꯀꯣ, ꯁꯤꯁꯤꯃ ꯄꯤꯛ ꯊꯜꯂꯦ꯫ ꯎꯕꯥꯛꯁꯤꯡꯁꯦ ꯂꯣꯏ ꯇꯥꯎꯊꯣꯛꯈꯤꯕ꯭ꯔꯥ ꯈꯪꯗꯦꯅꯦ꯫ ꯑꯁ, ꯑꯗꯨꯃꯥꯏꯅ ꯄꯨꯂꯛꯀꯅꯨ ꯍꯥꯏꯕ꯫ ꯗꯥ, ꯁꯤꯗ, ꯁꯤ ꯏꯁꯤꯡ ꯆꯪꯗꯣꯔꯦ꯫ ꯗꯥ, ꯁꯤ ꯏꯟꯈ꯭ꯔꯁꯤ, ꯁꯤ ꯍꯥꯟꯅ ꯏꯟꯈ꯭ꯔꯁꯤ ꯂꯥꯎ꯫ ꯑꯩꯅ ꯉꯝꯃꯣꯏ, ꯁꯤ ꯂꯨꯝꯕꯤ ꯌꯥꯝꯅ꯫ ꯏꯁꯤꯡ ꯆꯪꯍꯟꯕꯗꯤ ꯌꯥꯗꯦ꯫ ꯁꯨꯃꯥꯏꯅ ꯁꯨꯝ ꯏꯟꯈ꯭ꯔꯁꯤ꯫ ꯇꯞ ꯇꯞꯅ ꯇꯧꯔꯒꯁꯦ꯫ ꯁꯦ꯫ ꯀꯔꯤꯅꯣ ꯆꯤꯛꯂꯛꯏꯁꯦ? ꯀꯆꯦꯡꯅꯤ, ꯀꯆꯦꯡ, ꯀꯆꯦꯡ ꯉꯥꯛꯇ ꯂꯣꯏꯔꯦ꯫ ꯇꯨ ꯑꯩꯉꯣꯟꯗꯁꯨ ꯂꯣꯏꯔꯦ꯫ ꯏꯁꯤꯡ, ꯀꯥꯏ ꯏꯟꯗꯣꯏꯕ? ꯑꯗꯨ ꯁꯣꯝꯗ ꯑꯥꯗ ꯏꯟ ꯄꯨꯈ꯭ꯔꯁꯤ꯫ ꯀꯗꯣꯝꯗ ꯏꯟꯊꯣꯛꯇꯣꯔꯤꯁꯤꯗꯤ? ꯏꯟꯗꯣꯔꯤ꯫ ꯁꯤꯗ꯫ ꯂꯤꯂꯥ ꯅꯨꯡꯉꯥꯏꯗꯣꯔꯤ꯫ ꯉꯥꯏꯈꯣ, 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 ꯁꯤ ꯂꯧꯊꯣꯛꯀꯦꯗ꯫ ꯀꯆꯦꯡꯅ ꯂꯣꯏꯔꯦ ꯑꯗꯣ꯫ ꯉꯥꯏꯈꯣ, ꯉꯥꯏꯈꯣ꯫ ꯂꯥꯛ, ꯏꯜꯂꯣꯁꯦ, ꯏꯟꯅ ꯄꯨꯔꯛꯑꯣ꯫ ꯑꯗꯨ ꯊꯅꯝꯃꯒꯅꯦ, ꯑꯃꯨꯕ ꯑꯗꯨꯝ ꯄꯨꯔꯒ ꯑꯗꯨꯒ ꯑꯃꯨꯛ ꯍꯥꯞꯄ ꯍꯥꯞꯄꯒ ꯑꯗꯨꯃꯥꯏꯅ ꯏꯜꯂ ꯏꯜꯂꯒꯅꯦ, ꯃꯥ ꯑꯗꯨꯒ ꯄꯩꯁꯟꯕꯗ ꯏꯁꯤꯡ ꯌꯥꯎꯍꯟꯒꯅꯨꯗ꯫ ꯇꯤꯔꯦꯠ꯫ ꯂꯥꯛꯆꯒꯦ ꯅꯅꯥꯛꯇ ꯖꯦꯅꯝ ꯄꯨꯔꯒ ꯑꯩꯅ꯫ ꯍꯣ, ꯂꯣꯟꯅ, ꯂꯣꯟꯅ, ꯂꯣꯟꯅ꯫ ꯀꯗꯥꯏꯅꯣ? ꯐꯣꯡꯅ, ꯐꯣꯡꯅ ꯂꯥꯛꯀꯦ, ꯐꯣꯡꯅ, ꯐꯣꯡꯅ꯫ ꯄꯨꯊꯕ ꯄꯨꯊꯈꯤꯅꯤ꯫ ꯑꯝꯇꯪ ꯂꯣꯟꯅ ꯀꯩ ꯂꯥꯛꯇꯣꯏꯕ? ꯂꯥꯛꯆꯒꯦ ꯅꯅꯥꯛꯇ ꯖꯦꯅꯝ ꯄꯨꯔꯒ, ꯑꯣ, ꯐꯣꯡꯅ, ꯐꯣꯡꯅ, ꯐꯣꯡꯅ꯫ ꯍꯣ, ꯐꯣꯡꯅ, ꯐꯣꯡꯅ, ꯐꯣꯡꯅ꯫ ꯑꯌꯥ! ꯀꯩꯁꯨꯕ? ꯅꯪꯅꯦ, ꯅꯪ, ꯌꯥ, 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 ꯑꯩꯅ ꯍꯥꯏꯅꯤ ꯏꯁꯤꯡ ꯆꯪꯍꯟꯒꯅꯨ ꯍꯥꯏꯅ꯫ ꯑꯁ, ꯏꯁꯤꯡ ꯈꯛꯇꯪ ꯍꯥꯏ ꯅꯪ ꯀꯃꯥꯏꯅ ꯇꯧꯗꯣꯏꯅꯣ? ꯈ꯭ꯋꯥꯡ ꯅꯥꯔꯤꯅꯦ꯫ ꯀꯩꯒꯤꯅꯣ ꯅꯪ ꯑꯗꯨꯃꯥꯏꯅ ꯇꯧꯔꯤꯗꯨꯗ? ꯅꯃꯥꯏ ꯃꯋꯥ꯫ ꯏꯁꯤꯡꯗꯣ ꯂꯨꯞꯁꯜꯍꯟꯒꯅꯨ ꯍꯥꯏꯔꯒ ꯃꯥꯅ ꯏꯁꯤꯡꯗꯣ ꯂꯨꯞꯁꯜꯍꯟꯗꯅ꯫ ꯒꯥꯔꯤ ꯊꯧꯔꯛꯏ꯫ ꯂꯣꯗ ꯇꯧꯔꯛꯏ ꯀꯩꯅꯣꯅꯤꯁꯦ꯫ ꯀꯔꯤ ꯍꯥꯏꯒꯅꯤ? ꯂꯣꯗ ꯇꯧꯔꯒ ꯄꯨꯔꯛꯏ ꯍꯧꯖꯤꯛ꯫ ꯀꯥꯏ ꯊꯝꯒꯅꯤꯁꯦ? ꯑꯅꯤ, ꯁꯪꯒꯣꯏ ꯁꯤꯁꯨ ꯈꯥꯖꯤꯟꯈ꯭ꯔꯦ꯫ ꯁꯪꯒꯣꯏꯗ ꯆꯤꯌꯥꯔ ꯑꯃ ꯂꯩꯕꯗꯣ ꯃꯊꯛ ꯊꯥꯡꯒꯠꯂꯒꯗꯤ ꯌꯥꯅꯤꯅꯦ꯫ ꯏꯁꯤꯡ ꯀꯨꯝ ꯆꯪꯗꯣꯔꯦ꯫ ꯑꯃ ꯆꯪꯗꯣꯔꯦ꯫ ꯆꯪꯉꯣꯏꯍꯦ꯫ ꯂꯧꯊꯣꯛꯑꯣ꯫ ꯄꯨꯔꯣꯁꯤꯒ ꯑꯩꯈꯣꯏ ꯊꯥꯡꯒꯠꯃꯤꯟꯅꯔꯁꯤ꯫ ꯌꯦꯅꯝꯁꯤꯅ ꯐꯖꯕꯅ ꯂꯣꯏꯔꯤꯕ꯫ ꯄꯥꯟꯗꯣꯡꯒꯁꯦ ꯑꯩꯈꯣꯏꯒꯤꯅꯦ, ꯀꯩꯅꯣꯒ ꯁꯨꯝ ꯁꯨꯝ ꯃꯀꯥ ꯏꯅꯦꯕꯨ ꯌꯦꯡꯉꯨꯅꯦ꯫ ꯄꯥꯝꯕꯤꯁꯦ ꯈꯨꯆꯥꯎꯁꯦ ꯌꯦꯡꯉꯨꯅꯦ, ꯁꯦ ꯗꯨꯞ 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 ꯂꯥꯎ ꯆꯥꯎꯗ꯭ꯔꯥ? ꯏꯃꯥ, ꯁꯤꯕꯨ ꯃꯥꯡ ꯇꯥꯛꯑꯒ ꯀꯔꯤ ꯊꯋꯥꯏ ꯅꯨꯡꯉꯥꯏꯒꯗ꯭ꯔꯥ ꯁꯤ ꯇꯧꯏ꯫ One, two, three, ꯏꯌꯥ! ꯏꯁꯤꯡ ꯑꯃꯨꯛ ꯍꯣꯏ ꯅꯣꯡ ꯑꯃꯨꯛ ꯆꯥꯝꯊꯒꯗ꯭ꯔꯥ ꯈꯪꯗꯦꯅꯦ ꯃꯔꯥꯗꯣ꯫ ꯀꯨꯞꯁꯜꯂꯅꯤꯅ ꯀꯩꯅꯣꯝꯅ꯫ ꯔꯥꯡꯅ꯫ ꯑꯣ, ꯉꯁꯥꯏꯒꯤ ꯀꯩꯅꯣꯒꯤ ꯔꯥꯡꯗꯣ ꯀꯨꯞꯄꯕ ꯅꯠꯇ꯭ꯔꯥ? ꯀꯨꯞꯁꯟꯕ꯫ ꯌꯥꯅꯤ꯫ ꯁꯤ ꯇꯧ ꯍꯥꯞꯆꯤꯟ ꯌꯥꯅꯤ, ꯑꯗꯨ ꯌꯥꯅꯤ, ꯌꯥꯅꯤ, ꯑꯗꯨ ꯐꯣꯏꯔꯛꯑꯁꯤ꯫ ꯇꯨ ꯀꯩꯅꯣ ꯇꯧ, ꯏꯅꯦꯕꯣ, ꯇꯨ ꯇꯞ ꯑꯃꯨꯕꯗꯣ ꯄꯤꯔꯛꯎ꯫ ꯊꯥꯡꯗꯈ꯭ꯔꯣ ꯄꯣꯠ ꯆꯩꯁꯤꯡꯗꯣ꯫ ꯏꯁꯤꯡ, ꯅꯪ ꯏꯁꯤꯡ ꯌꯥꯎꯔꯤꯁꯤꯅꯤꯅꯦ ꯈ꯭ꯋꯥꯏꯗꯒꯤ ꯍꯧꯖꯤꯛ ꯂꯨꯔꯤ꯫ ꯍꯧꯖꯤꯛꯁꯦ ꯑꯩꯈꯣꯏ ꯗꯥꯗ ꯐꯨꯛꯏ, ꯌꯦꯅꯝ ꯀꯩꯅꯣ ꯇꯧꯔꯤꯕ꯫ ꯊꯤꯜꯂꯦ ꯀꯩ ꯀꯩꯅꯣ꯫ ꯆꯦꯛꯁꯤꯅ ꯊꯤꯜꯂꯛꯄꯁꯤ ꯅꯥꯏꯍꯦ꯫ ꯌꯦꯅꯝ ꯃꯌꯥꯝ ꯅꯦꯠꯊꯠꯂꯝꯃꯅꯤ ꯅꯪꯒꯤꯗꯣ꯫ ꯉꯥꯏꯈꯣ, ꯑꯩ ꯎꯔꯨꯛꯇꯣ ꯄꯥꯏꯕꯤꯒꯦ꯫ ꯌꯦꯅꯝꯗꯤ ꯂꯣꯏ ꯐꯖꯕꯅꯤ, ꯑꯩꯒꯤ ꯌꯦꯅꯝꯁꯤꯡꯁꯦ ꯒꯦ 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 ꯂꯥꯎꯕꯅꯤꯕꯣ꯫ ꯇꯞ ꯑꯃ ꯊꯝꯃꯨꯔꯦꯀꯣ, ꯇꯞ ꯑꯃꯃꯨꯛ꯫ ꯁꯤ ꯑꯃꯨꯛ ꯐꯨꯛꯏ꯫ ꯍꯧꯖꯤꯛ ꯄꯨꯔꯛꯑꯦ꯫ ꯍꯧꯖꯤꯛ ꯊꯥꯡꯒꯠꯂꯅꯤ꯫ ꯑꯩ ꯊꯝꯃꯤ ꯑꯗꯨꯃꯥꯏꯅ ꯊꯝꯗꯣꯏꯅꯤꯀꯣ꯫ ꯍꯥꯀꯠꯆꯔꯕꯣ? ꯑꯩ ꯊꯝꯃꯤ ꯍꯥꯏꯅ ꯄꯣꯠꯇꯣ ꯆꯟꯅꯕꯒꯤ ꯃꯑꯣꯡꯗ ꯊꯝꯃꯣꯕ꯫ ꯑꯃ ꯆꯟꯅꯕ ꯃꯑꯣꯡꯗ ꯊꯝꯃꯣ꯫ ꯃꯌꯥꯝꯁꯤꯒ ꯁꯨꯃꯥꯏꯅ ꯊꯝꯕ ꯍꯧꯔꯦ ꯌꯦꯅꯝꯁꯦꯀꯣ꯫ ꯁꯤꯗꯤ ꯔꯥꯎꯟꯅ ꯀꯨꯞꯁꯜꯂꯒ, ꯅꯣꯡ ꯆꯨꯔꯒꯅ ꯔꯥꯎꯟꯅ ꯀꯨꯞꯁꯟꯕꯤꯔꯅꯤ, ꯅꯣꯡ ꯆꯨꯗ꯭ꯔꯒꯅ ꯀꯨꯞꯁꯜꯂꯣꯏꯀꯣ꯫ ꯑꯗꯣ ꯁꯨꯃꯥꯏꯅ ꯇꯧ ꯊꯝꯗꯣꯏꯅꯤ, ꯆꯥꯔꯥꯁꯦ ꯍꯤꯡꯍꯧꯅꯕꯒꯤꯗꯃꯛꯇ꯫ ꯑꯁꯤꯅꯤ ꯃꯌꯥꯝ ꯇꯧꯔꯤꯕꯁꯦ, ꯀꯔꯤꯅꯣ ꯈꯪꯗ꯭ꯔꯦ, ꯒ꯭ꯌꯥꯟ ꯇꯥꯗ꯭ꯔꯦ ꯍꯥꯏꯗꯨꯅꯤꯗ꯫ ꯂꯩꯕꯥꯛꯇꯣ ꯁꯣꯝꯗ ꯂꯩꯕꯥꯛꯇꯣ ꯁꯤ ꯍꯩꯖꯤꯟꯒꯅꯨ꯫ ꯁꯣꯝꯗ ꯄꯨꯈ꯭ꯔꯣ꯫ ꯆꯥꯛꯈꯨꯝ ꯋꯥꯏ ꯇꯩꯅꯕ ꯂꯧꯁꯦ꯫ ꯏꯃꯨꯡ ꯃꯅꯨꯡ ꯋꯥꯏ ꯇꯩꯅꯕ ꯂꯧꯁꯦ꯫ ꯑꯩ ꯄꯨꯡꯒꯥ ꯁꯥ, ꯄꯨꯡꯒꯥꯅ ꯏꯟꯕꯤꯌꯨꯅ ꯈꯔ꯫ ꯅꯪ ꯃꯄꯥꯟꯗ ꯒꯣꯋꯥꯗ ꯀꯩꯗ ꯀꯣꯏꯕ ꯄꯨꯕꯤꯕꯁꯨ ꯉꯝꯗꯦ꯫ ꯑꯩꯉꯣꯟꯗ ꯁꯤꯗꯩꯁꯤꯗꯒ ꯄꯨꯡꯒꯥ ꯑꯃ ꯁꯥꯔꯒ ꯀꯣꯏꯕ ꯄꯨꯕꯤꯕꯒꯤ ꯇꯥꯏꯞꯇ ꯅꯪ ꯈꯔ ꯑꯗꯨꯝ ꯇꯧꯕꯤꯕꯗꯤ ꯌꯥꯕꯅꯤꯀꯣ꯫ ꯆꯥꯅ ꯊꯛꯅꯕꯒ ꯈꯔ, ꯄꯦꯞꯁꯤ ꯅꯨꯡꯁꯤꯒ ꯈꯔ ꯈꯤꯜꯂꯒ꯫ ꯁꯤ ꯐꯝꯃ ꯂꯥꯎ꯫ ꯒꯣꯋꯥꯅꯤꯀꯣ꯫ ꯇꯧꯔꯨꯅꯦ, ꯌꯥ, ꯌꯥ꯫ ꯃꯊꯟꯇ ꯆꯣꯠꯂꯅꯤ꯫ ꯒꯣꯋꯥꯗ ꯐꯝꯃꯤ ꯍꯧꯖꯤꯛ꯫ ꯃꯌꯥꯝ ꯏꯁꯤꯡ ꯃꯌꯥꯏꯗ ꯐꯝꯃꯤ꯫ ꯚꯤꯗꯤꯑꯣ ꯐꯣꯇꯣ ꯅꯝꯕꯤꯔꯛꯀꯦꯗ ꯍꯥꯏꯒꯨꯝꯅ ꯐꯅꯕꯨ ꯐꯖꯩ꯫ ꯍꯥ? ꯅꯊꯟꯇ ꯊꯥꯡꯒꯠꯂꯤꯔꯣ, ꯅꯣꯏ ꯊꯥꯡꯒꯠꯄꯤꯔꯣ? ꯑꯩꯈꯣꯏ ꯊꯥꯡꯒꯠꯂꯤꯅꯦ꯫ ꯌꯨꯝꯒ ꯂꯥꯛꯄ꯭ꯔꯣ? ꯈꯪꯗꯦ, ꯂꯥꯛꯇꯦ ꯃꯥꯜꯂꯦ꯫ ꯏꯁꯤꯡꯒ ꯂꯣꯏ ꯂꯣꯏꯔꯦ꯫ ꯉꯁꯤ ꯃꯤꯒꯤ ꯌꯨꯝꯗ ꯄꯨꯔꯅꯤ꯫ ꯐꯖꯅ ꯂꯨꯔꯦ꯫ ꯀꯅꯥꯅꯣ ꯇꯧꯔꯝꯃꯤꯗꯣ? ꯅꯝꯕꯔꯅꯤ, ꯅꯝꯕꯔꯅꯤ, ꯅꯝꯕꯔꯅꯤ꯫ ꯁꯦ, ꯁꯦ, ꯂꯥꯏꯔꯤꯛꯁꯤꯡꯁꯦ ꯍꯥꯞꯆꯜꯂꯨꯁꯦ, ꯊꯨꯛ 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 ꯍꯥꯞꯄꯧ ꯌꯦꯡꯒꯦ꯫ ꯏꯝꯄꯣꯔꯇꯦꯟ ꯑꯣꯏꯕ꯫ ꯃꯦꯠꯁꯀꯤꯗꯤ ꯀ꯭ꯂꯥꯁ ꯌꯥꯝꯅꯤꯅ꯫ ꯁꯥꯏꯟꯁ꯫ ꯑꯗꯨꯁꯦ ꯁꯤ ꯍꯥꯞꯆꯜꯂꯨꯁꯦ꯫ ꯃꯌꯥꯝ ꯄꯥꯁꯇꯥ ꯁꯨꯃꯥꯏꯅ ꯉꯧꯅ ꯆꯥꯕ ꯎꯖꯔꯕ? ꯑꯩꯈꯣꯏ ꯆꯥꯕ ꯏꯃꯨꯡꯗ ꯆꯥꯏ꯫ ꯃꯤꯒꯤ ꯏꯃꯨꯡꯗ ꯆꯥꯗ꯭ꯔꯁꯨ ꯑꯩꯈꯣꯏ ꯏꯃꯨꯡꯗ ꯄꯥꯁꯇꯥ ꯁꯨꯃꯥꯏꯅ ꯉꯧꯔꯒ ꯆꯥꯏ꯫ ꯏꯁꯤꯡ ꯏꯆꯥꯎꯗ ꯁꯨꯃꯥꯏꯅ ꯆꯥꯔꯗꯤ ꯄꯥꯡꯒꯜꯁꯦ ꯀꯟꯈꯠꯂꯦꯌꯦ꯫ ꯑꯗꯨꯒꯤ ꯁꯨꯃꯥꯏꯅ ꯍꯧꯔꯒ ꯑꯩꯈꯣꯏ ꯆꯥꯏ꯫ ꯁꯦ, ꯎꯔꯕ? ꯂꯣꯏꯔꯦ, ꯂꯣꯏꯔꯦ꯫ ꯍꯥꯎꯕꯗꯤ ꯍꯥꯏ ꯀꯥꯟꯅꯗ꯭ꯔꯦ꯫ ꯕꯤꯅꯥꯅꯤꯁꯦ ꯈꯔ ꯇꯧꯊꯒꯦ ꯇꯧꯕ꯫ ꯏꯁꯤꯡ ꯋꯥ ꯋꯥ ꯍꯩꯖꯤꯜꯂꯛꯑꯦ꯫ ꯊꯥꯡꯒꯠꯇꯦ, ꯐꯣꯟ ꯕꯤꯖꯤ ꯂꯩꯔꯥ? ꯄꯦꯜꯂꯦꯗ꯫ ꯑꯩꯈꯣꯏꯒꯤ ꯏꯃꯨꯡꯒꯤ ꯐꯤꯕꯝ ꯁꯨꯃꯥꯏꯅ ꯂꯩꯔꯤ꯫ ꯑꯜꯃꯤꯔꯥꯗ ꯁꯣꯐꯥ ꯈꯛꯇ ꯊꯥꯡꯒꯠꯂꯦ꯫ ꯑꯩꯒꯤ ꯁꯤꯒꯤ ꯑꯜꯃꯤꯔꯥꯁꯤꯗꯤ ꯍꯥꯟꯅꯗꯤ ꯑꯗꯨꯝ ꯊꯥꯡꯒꯠꯄꯗꯣ꯫ ꯁꯨꯃꯥꯏꯅ ꯇꯧꯔꯒ ꯁꯣꯝꯗ ꯐꯃꯨꯡ ꯑꯃ ꯇꯧꯔꯒ ꯂꯩꯔꯦ꯫ ꯏꯁꯤꯡ ꯆꯦꯛ ꯑꯃ ꯂꯨꯞꯈ꯭ꯔꯦ꯫ ꯑꯣ, ꯆꯦꯛ ꯑꯃ ꯂꯨꯞꯄꯦ, ꯂꯨꯞꯄꯦꯅꯦ ꯆꯦꯛ ꯑꯃ꯫ ꯆꯦꯛ ꯑꯃ ꯆꯥꯡꯗ ꯂꯨꯞꯄꯦꯕ꯫ ꯏꯁꯤꯡ ꯍꯥꯖꯤꯜꯂꯦ ꯐꯖꯅ꯫ ꯏꯁꯤꯡ ꯍꯥꯖꯤꯜꯂꯦꯕ꯫ ꯂꯩ, ꯀꯥꯟꯅꯗꯦ꯫ ꯆꯥꯔꯣꯏꯗ ꯍꯟꯅ꯫ ꯑꯩꯈꯣꯏ ꯗꯥꯗꯤ ꯃꯈꯣꯡꯒ ꯑꯗꯨꯝ ꯆꯣꯠꯂꯒ ꯂꯩꯔꯤꯗꯨ꯫ ꯃꯥ ꯁꯨꯝ ꯆꯣꯠꯂꯒ ꯂꯩꯔꯦ ꯃꯥꯗꯤ꯫ ꯌꯥꯝꯅ ꯐꯤꯕꯝ ꯆꯥꯗꯅ ꯂꯩꯔꯦꯗ꯫ ꯐꯃꯨꯡ ꯁꯨꯃꯥꯏꯅ ꯆꯦꯛ ꯑꯅꯤ ꯑꯅꯤ ꯈꯛꯇ ꯊꯥꯡꯒꯠꯂꯦ꯫ ꯄꯔꯗꯥ ꯂꯣꯏ ꯍꯨꯒꯠꯈ꯭ꯔꯦ ꯑꯗꯨꯁꯦ ꯄꯔꯗꯥꯁꯦ꯫ ꯂꯣꯏ ꯆꯣꯠꯂꯦ꯫ ꯁꯤꯁꯨ ꯆꯣꯠꯂꯤꯕ? ꯅꯥꯖꯔꯛꯆꯅꯤꯀꯣ ꯗꯥ꯫ ꯑꯩꯈꯣꯏ ꯅꯦꯕꯣꯅ ꯁꯤ ꯍꯧꯔ ꯄꯨꯊꯣꯔꯛꯏꯕ꯫ ꯏꯪꯕꯁꯤꯒ ꯑꯁꯥꯕ ꯆꯥꯅꯤꯡꯉꯦ꯫ ꯑꯗꯨꯒ ꯑꯃꯝꯕꯗ ꯍꯧꯔꯛꯄꯗ ꯄꯥꯁꯇꯥꯒꯁꯦ ꯂꯣꯏꯅ ꯄꯥꯄꯔ ꯃꯥꯏ ꯍꯧꯔ ꯄꯨꯊꯣꯔꯛꯑꯦ꯫ ꯁꯦ, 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 ꯁꯦ꯫ ꯁꯤꯒꯁꯦ ꯍꯧꯅ ꯄꯨꯊꯣꯔꯛꯑꯦ꯫ ꯍꯥꯎꯏꯗꯨꯁꯨ꯫ ꯏꯁꯤꯡ ꯏꯆꯥꯎꯗ ꯂꯣꯏ ꯍꯥꯎꯏ꯫ ꯗ꯭ꯔꯤꯜ ꯃꯦꯆꯤꯟꯗꯣ ꯉꯥꯏ ꯎꯠꯅꯕꯗꯣ꯫ ꯆꯥꯎ꯫ ꯄꯥꯁꯇꯥꯅꯤꯅꯦ ꯔꯥꯃꯣꯟ ꯈꯣꯏꯗ ꯂꯩꯗꯣ꯫ ꯄꯥꯁꯇꯥ? ꯑꯩꯗꯤ ꯄꯨꯔꯥ ꯉꯥꯎꯕꯤ ꯃꯥꯜꯂꯦ꯫ ꯑꯩꯒꯤ ꯁꯝ ꯈꯨꯐꯥꯁꯤꯒ ꯂꯣꯏꯔꯦ ꯑꯩꯗꯤ꯫ ꯀꯥꯏꯗ ꯑꯃꯨꯛ ꯆꯠꯂꯦ? ꯑꯁ, ꯂꯣꯏꯔꯦꯗꯅ, ꯆꯥꯕ ꯍꯧꯒꯠꯂꯦ ꯁꯤꯗꯤ, ꯂꯦꯞꯇ꯭ꯔꯕ ꯃꯤꯁꯦ꯫ ꯖꯥꯃꯨꯟ ꯂꯩꯔꯨꯁꯤꯅꯦ꯫ ꯍꯥ? ꯃꯌꯥꯝꯗ ꯌꯦꯡꯉꯨꯁꯦ, ꯍꯧꯖꯤꯛꯁꯤ ꯇꯨꯜꯒꯁꯦ ꯂꯨꯞꯈꯤꯗꯣꯔꯦ꯫ ꯑꯥꯗ ꯆꯦꯛ ꯑꯃ ꯄꯨꯔꯥ ꯂꯨꯞꯈ꯭ꯔꯦ ꯍꯧꯖꯤꯛ꯫ ꯎꯄꯥꯏ ꯂꯩꯇꯦ, ꯐꯃꯨꯡ ꯐꯃꯨꯡꯗ ꯍꯤꯞ ꯍꯤꯞꯅ ꯂꯩꯕꯁꯤ ꯅꯠꯇꯅ ꯎꯄꯥꯏ ꯂꯩꯇꯦ꯫ ꯍꯧꯖꯤꯛ ꯁꯟꯗꯥ ꯋꯥꯏꯔꯝꯁꯨ ꯇꯥꯁꯜꯂꯦꯕꯀꯣ꯫ ꯏꯆꯥꯅꯨꯄꯥꯁꯤꯒ ꯋꯥꯟꯊꯔꯤ, ꯋꯥ ꯌꯦꯡꯉꯤ꯫ ꯇꯤꯚꯤ ꯑꯃ ꯂꯩꯔꯗꯤ ꯇꯤꯚꯤ ꯑꯃ ꯑꯄꯥꯛꯄ ꯑꯃ ꯈꯤꯜꯂꯗꯤ ꯌꯦꯡꯍꯜꯂꯒ ꯃꯇꯝ ꯂꯦꯟꯕ ꯌꯥꯕ꯫ ꯃꯣꯕꯥꯏꯜ, ꯃꯣꯕꯥꯏꯜ ꯍꯥꯏꯅ ꯑꯗꯨꯝ ꯂꯩꯔꯦ꯫ ꯑꯁ, ꯑꯩ ꯃꯣꯕꯥꯏꯜꯁꯦ ꯈꯨꯠꯇꯩꯒ ꯇꯥꯈ꯭ꯔꯗꯤ ꯂꯣꯏꯔꯦꯍꯦ꯫ ꯁꯅꯥꯕꯨꯟ ꯑꯃ ꯂꯩꯔꯤꯁꯤ, ꯁꯅꯥꯕꯨꯟꯒꯁꯦ ꯀꯩꯅꯣ ꯇꯧꯈꯤꯗꯣꯔꯦ꯫ ꯑꯩꯅ ꯄꯥꯈꯠꯂꯤꯁꯦ ꯍꯧꯖꯤꯛ ꯁꯤꯒꯤ ꯑꯜꯃꯤꯔꯥꯁꯤꯒꯤꯅꯦꯕ꯫ ꯁꯤꯒꯤ ꯑꯜꯃꯤꯔꯥꯁꯦ ꯄ꯭ꯂꯥꯏꯅꯦꯕꯀꯣ꯫ ꯄ꯭ꯂꯥꯏ ꯑꯣꯏꯕꯅꯤꯅꯅꯦ, ꯑꯁꯤ ꯏꯁꯤꯡ ꯈꯤꯇꯪ ꯊꯦꯡꯕ ꯌꯥꯔꯣꯏꯗꯣꯔꯤꯕ꯫ ꯂꯣꯏꯅ ꯍꯥꯏꯗꯤ ꯏꯁꯤꯡ ꯍꯦꯛ ꯊꯦꯡꯕꯗꯀꯣ ꯂꯣꯏꯅ ꯕ꯭ꯔꯣꯛ ꯕ꯭ꯔꯣꯛ ꯀꯦꯟꯗꯣꯏꯅꯦꯕ ꯈꯔꯅꯤ ꯃꯇꯨꯡꯗ꯫ ꯑꯗꯨꯒꯤꯅꯤ ꯑꯩꯅ ꯌꯥꯝꯅ ꯇꯦꯟꯁꯟ ꯑꯣꯏꯔꯤꯁꯦ ꯁꯤꯒꯤ ꯑꯜꯃꯤꯔꯥꯁꯤꯒꯤ꯫ ꯑꯩꯒꯤ ꯁꯤꯒꯤ ꯑꯜꯃꯤꯔꯥꯁꯤꯕꯨꯗꯤ ꯑꯗꯨꯛ ꯌꯥꯝ ꯑꯩ ꯈꯟꯗꯦꯕ꯫ ꯑꯁꯤꯗꯤ ꯀꯌꯥꯔꯛꯁꯨ ꯂꯨꯞꯄꯕꯅꯤ꯫ ꯑꯁ, ꯎꯆꯤꯅꯤꯅꯦ, ꯎꯆꯤ, ꯎꯆꯤ꯫ ꯎꯄꯥꯛꯁꯤꯒ ꯎꯆꯤ ꯑꯃ ꯂꯩꯔꯦ꯫ ꯇꯨ꯫ ꯅꯥꯀꯅꯥ꯫ ꯎꯆꯤꯁꯤꯁꯨ ꯃꯣꯏ ꯍꯤꯡꯅꯕꯒꯤ ꯂꯩꯔꯤ ꯃꯌꯥꯝꯗꯣ ꯌꯦꯡꯉꯨꯅꯦ, ꯎꯆꯤꯒ ꯌꯦꯡꯉꯨ꯫ ꯆꯦꯜꯂꯤ, ꯆꯦꯜꯂꯤ꯫ ꯃꯣꯏꯁꯨ ꯌꯦꯡꯉꯨꯅꯦ, ꯍꯤꯡꯐꯝ ꯃꯌꯥꯝ ꯌꯦꯡꯉꯨꯅꯦ, ꯎꯆꯤ, ꯎꯆꯤ, ꯎꯆꯤ꯫ ꯎꯆꯤ, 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 ꯎꯆꯤ ꯇꯤꯟꯀꯥꯕꯤꯗꯣ꯫ ꯁꯤꯔꯣ, ꯂꯣꯏ ꯁꯤꯔꯣ, ꯅꯣꯏ ꯃꯌꯥꯝꯅ ꯍꯟꯗꯅꯁꯨ ꯂꯣꯏꯔꯕꯅꯤ꯫ ꯉꯥꯏꯈꯣ, ꯑꯝꯇ ꯉꯥꯏꯈꯣ, ꯂꯣꯟꯗ꯭ꯔꯣꯕꯅꯦ, ꯑꯩ ꯁꯤ ꯚꯤꯗꯤꯑꯣ ꯑꯝꯇ ꯅꯝꯃꯦ, ꯊꯥꯡꯒꯠꯂꯤ꯫ ꯉꯥꯏꯈꯣ꯫ ꯉꯥꯏꯈꯣ, ꯑꯩ ꯁꯤ ꯚꯤꯗꯤꯑꯣ ꯑꯝꯇ ꯑꯗꯨꯝ ꯀꯩꯅꯣꯗ ꯂꯧꯍꯧꯒꯦ ꯇꯧꯔꯤꯅꯦꯕ, ꯑꯗꯨꯒꯤ꯫ ꯁꯨꯃꯥꯏꯅ ꯂꯣꯏ ꯂꯣꯡꯈꯠꯂꯦ꯫ ꯑꯝꯇ ꯂꯥꯛꯑꯣ, ꯌꯦꯡꯍꯟꯒꯦꯕ ꯁꯅꯥ꯫ ꯑꯗꯒꯤꯗꯤ ꯁꯤꯁꯨ ꯁꯨꯃꯥꯏꯅ ꯆꯦꯛ ꯑꯃ ꯑꯅꯤꯒ ꯊꯥꯡꯒꯠꯂꯦ꯫ ꯁꯤꯒꯤ ꯄꯣꯠ ꯆꯩꯁꯨ ꯂꯣꯏ ꯂꯧꯊꯣꯛꯑꯦ꯫ ꯑꯗꯨꯅꯦ, ꯑꯗꯨꯒ ꯁꯤꯒꯅ ꯌꯦꯡꯉꯨ, ꯄꯣꯠ ꯊꯝꯃꯤ ꯃꯌꯥꯝꯁꯦ ꯂꯣꯏꯅ ꯕꯣꯛꯁ ꯄꯥꯂꯣꯡꯗꯒꯤ ꯂꯣꯏ ꯂꯧꯊꯣꯛ ꯂꯧꯊꯣꯛꯑꯒ ꯁꯤꯒ ꯊꯥꯡꯒꯠ ꯊꯥꯡꯒꯠꯅ ꯊꯝꯃꯦ꯫ ꯕꯣꯛꯁ ꯄꯥꯂꯣꯡꯁꯦ ꯃꯈꯥ ꯍꯣꯍꯜꯂꯦ꯫ ꯑꯗꯨꯒ ꯁꯤꯒꯅꯤ ꯑꯩꯅ ꯍꯧꯖꯤꯛ ꯍꯤꯞꯄꯤꯁꯤꯅ ꯕꯣꯛꯁ ꯄꯥꯂꯣꯡꯗ ꯍꯤꯞꯄꯤꯅꯤ꯫ ꯁꯤꯒꯅ ꯁꯦꯠꯅ ꯆꯥꯅꯕꯒꯤ ꯐꯤꯔꯣꯜ ꯑꯃꯅꯤ ꯈꯛ ꯁꯤꯒ ꯕꯦꯒ ꯕꯦꯒ ꯊꯝꯃꯦ꯫ ꯑꯉꯥꯡꯒꯤ ꯁ꯭ꯀꯨꯜꯒꯤ ꯕꯦꯒ ꯂꯩꯔꯦ꯫ ꯑꯗꯨꯒ ꯃꯌꯥꯝ ꯍꯧꯖꯤꯛ ꯃꯄꯥꯟꯒꯤ ꯚ꯭ꯌꯨꯅꯤ ꯁꯤꯅ꯫ ꯑꯩꯈꯣꯏꯒꯤ ꯄꯥꯂꯨꯀꯥꯕꯤꯒ ꯊꯥꯕꯗꯣ ꯇꯨ꯫ ꯄꯥꯂꯨꯀꯥꯕꯤꯒ ꯂꯣꯏ ꯂꯨꯞꯈꯤꯗꯣꯔꯦꯀꯣ꯫ ꯁꯨꯃꯥꯏꯅ ꯇꯧꯔꯤ꯫ ꯁꯃꯨꯗ꯭ꯔ ꯃꯌꯥꯏꯗ ꯂꯩꯕꯗꯣ ꯉꯥꯏꯔꯦ ꯑꯩꯈꯣꯏ ꯌꯨꯝꯁꯦ꯫ ꯁꯨꯃꯥꯏꯅ ꯇꯧꯔꯦ꯫ ꯁꯨꯃꯥꯏꯅ ꯂꯩꯔꯤꯀꯣ ꯍꯧꯖꯤꯛꯁꯦ꯫ ꯀꯨꯝꯃꯛꯀꯅꯨ ꯃꯆꯥ꯫ ꯆꯠꯂꯣ, ꯅꯈꯣꯡ ꯆꯣꯠꯍꯟꯒꯅꯨ, ꯅꯈꯣꯡ ꯆꯣꯠꯍꯟꯒꯅꯨ, ꯆꯅꯥ ꯂꯥꯛꯀꯅꯨ꯫ ꯄꯄꯥ ꯂꯥꯛꯑꯒ ꯑꯩꯗꯣ ꯂꯥꯛꯀꯦꯕ꯫ ꯆꯣ, ꯑꯩ ꯂꯥꯛꯀꯦ, ꯄꯄꯥ ꯂꯥꯛꯑꯒ꯫ ꯇꯧꯏꯁꯦꯕ, ꯑꯩ ꯃꯅꯥꯛꯇ ꯂꯩꯇꯕꯒꯤꯅꯤ ꯇꯧꯔꯤꯁꯦ꯫ ꯆꯣ, ꯄꯄꯥ ꯂꯥꯛꯑꯒ ꯑꯩ ꯂꯥꯛꯀꯦ, ꯅꯪꯒꯤꯗꯣ꯫ ꯈꯝꯕ, ꯈꯤꯔꯀꯤ ꯊꯤꯡꯖꯤꯜꯂꯒꯦ ꯃꯌꯥꯝ꯫ ꯍꯧꯖꯤꯛ ꯁꯟꯗꯥ ꯇꯥꯔꯛꯄꯒꯤ ꯀꯩꯅꯣ ꯀꯥꯡ ꯆꯪꯕ ꯍꯧꯔꯦꯕꯀꯣ꯫ ꯏꯆꯥꯅꯨꯄꯥꯅ ꯁꯥꯎꯒꯠꯂꯦ ꯈꯤꯔꯀꯤ ꯊꯤꯡꯗꯦꯅ꯫ ꯃꯃꯥ ꯊꯤꯡꯉꯒꯦ꯫ ꯃꯌꯥꯝ ꯍꯧꯖꯤꯛ ꯀꯨꯝꯃꯦ ꯃꯈꯥꯗ꯫ ꯀꯥꯡꯅꯁꯨ ꯂꯣꯏꯔꯦ꯫ ꯑꯩ ꯃꯣꯔꯇꯤꯟꯗꯨꯕꯨ ꯀꯗꯥꯏ ꯊꯝꯈ꯭ꯔꯅꯣ ꯈꯪꯗꯦꯅꯦ ꯇꯧꯔꯤꯁꯦ꯫ ꯂꯣꯏꯁꯟꯕ ꯐꯕꯗꯅꯦ ꯄꯣꯠ ꯆꯩꯒ ꯃꯐꯝ ꯃꯔꯥꯡ ꯑꯃꯨꯛ ꯈꯪꯗ꯭ꯔꯦꯕ꯫ ꯀꯥꯡꯅꯁꯨ ꯂꯣꯏꯔꯦ ꯇꯧꯔꯤꯁꯦ꯫ ꯀꯥꯡꯒ ꯅꯍꯥꯟꯉꯩ ꯆꯤꯛꯇꯕ ꯔꯨꯝꯅꯦꯕꯀꯣ꯫ ꯑꯩꯈꯣꯏ ꯌꯨꯝꯁꯦ ꯀꯥꯡ ꯂꯩꯇꯦꯕ ꯌꯥꯝꯅ꯫ ꯂꯣꯏꯔꯦ, ꯂꯣꯏꯔꯦ꯫ ꯑꯩꯈꯣꯏ ꯗꯥ ꯁꯤꯗ ꯆꯥꯛ ꯊꯣꯡꯈ꯭ꯔꯦ꯫ ꯑꯩ ꯆꯥꯛ ꯊꯣꯡꯕꯁꯨ ꯌꯥꯗꯦ꯫ ꯆꯥꯛꯈꯨꯝ ꯊꯣꯛꯆꯜꯂꯦ꯫ ꯗꯥꯅ ꯑꯣꯏꯅ ꯂꯣꯏꯅ ꯍꯣꯠꯅꯔꯦ꯫ ꯁꯤꯒ ꯑꯩꯈꯣꯏ ꯗꯥ ꯆꯥꯛ ꯊꯣꯡꯉꯤ꯫ ꯀꯩ ꯏꯟꯖꯥꯡ ꯇꯧꯗꯣꯏꯅꯣ ꯗꯥ? ꯗꯥ, ꯍꯨ ꯊꯣꯡꯕ ꯆꯥꯁꯦ ꯍꯥꯏꯔꯣ? ꯍꯨ ꯀꯥꯡꯁꯣꯏ, ꯍꯨ ꯀꯥꯡꯁꯣꯏ꯫ ꯑꯗꯨꯒ ꯁꯤꯒ ꯔꯦꯛꯇꯣ ꯃꯊꯛꯇ ꯁꯨꯃꯥꯏꯅ ꯊꯥꯡꯒꯠꯂꯦ꯫ ꯆꯦꯡꯐꯨꯅꯤꯀꯣ, ꯁꯤꯅ ꯆꯦꯡꯐꯨꯒꯁꯦ ꯁꯨꯃꯥꯏꯅ ꯊꯥꯡꯒꯠꯂꯦ ꯇꯦꯕꯜꯁꯤ ꯃꯊꯛꯁꯤꯗ꯫ ꯑꯗꯒꯤꯗꯤ ꯐ꯭ꯔꯤꯖꯁꯤꯅꯀꯣ, ꯃꯩꯁꯨ ꯂꯥꯛꯏ, ꯑꯗꯨꯗꯨꯅ ꯐ꯭ꯔꯤꯖꯁꯨ ꯑꯣꯟꯗ ꯂꯩꯌꯦꯕꯀꯣ꯫ ꯑꯗꯣ ꯁꯨꯃꯥꯏꯅ ꯇꯦꯕꯜꯁꯤꯒꯤ ꯃꯊꯛꯇ ꯊꯥꯡꯒꯠꯂꯦ꯫ ꯁꯤꯅꯤ ꯐꯤꯕꯝꯁꯦ, ꯍꯧꯖꯤꯛꯀꯤ ꯑꯣꯏꯔꯤꯕ ꯐꯤꯕꯝꯁꯦ ꯁꯤꯅꯤ ꯃꯌꯥꯝ꯫ ꯑꯗꯨꯒ ꯑꯩꯈꯣꯏꯒꯤ ꯏꯃꯨꯡꯒꯤ ꯐꯤꯕꯝꯅ ꯁꯨꯃꯥꯏꯅ ꯂꯩꯔꯤꯀꯣ꯫ ꯑꯗꯨꯒ ꯑꯩꯒꯤ ꯃꯦꯆꯤꯟꯗꯣ, ꯑꯧ, ꯇꯤꯟꯅ ꯈꯪꯗꯦ, ꯀꯤꯖꯩꯌꯦ꯫ ꯑꯩꯒꯤ ꯃꯦꯆꯤꯟꯗꯣ ꯁꯨꯃꯥꯏꯅ ꯊꯥꯡꯒꯠꯂꯦ꯫ ꯁꯤꯁꯨ ꯇꯨꯜꯗ ꯇꯧꯔꯒ ꯊꯥꯡꯒꯠꯂꯦ꯫ ꯗꯥ ꯃꯥꯡꯒꯣꯟꯒꯤ ꯂꯥꯏꯠ ꯀꯥꯞꯇ꯭ꯔꯦ꯫ ꯑꯗꯨꯒ ꯑꯩꯈꯣꯏ ꯂꯨꯁꯤ ꯕꯦꯕꯤꯁꯤꯒ ꯂꯩ꯫ ꯑꯩꯈꯣꯏ ꯂꯨꯁꯤꯁꯤꯒ ꯂꯩ꯫ ꯑꯗꯨ ꯃꯥꯅꯦ ꯀꯤꯕꯅꯁꯨ ꯂꯣꯏꯔꯦꯀꯣ꯫ ꯃꯤꯒꯤ ꯃꯌꯨꯝꯗ ꯊꯝꯕꯗꯨꯁꯨꯅꯦ, ꯃꯤꯅ ꯊꯝꯍꯟꯅꯤꯡꯉꯤꯔ ꯊꯝꯍꯟꯅꯤꯡꯗ꯭ꯔꯤꯔ ꯇꯟꯗꯅ ꯃꯤ ꯃꯌꯨꯝꯗꯒ ꯊꯝꯗ꯭ꯔꯦꯕꯀꯣ꯫ ꯌꯨꯝꯗ ꯑꯗꯨꯝ ꯊꯝꯃꯦ꯫ ꯑꯋꯥ ꯑꯅꯥ ꯇꯥꯔꯗꯤ ꯃꯇꯦꯡ ꯏꯇꯦꯡ ꯍꯥꯏꯁꯦ ꯄꯥꯡꯅꯒꯗꯅꯤꯗ ꯃꯌꯥꯝ ꯀꯣ꯫ ꯑꯗꯨ ꯄꯨꯝꯅꯃꯛꯇꯣ ꯌꯦꯡꯅꯒꯗꯅꯤ꯫ ꯑꯗꯣ ꯈꯪꯗꯦꯗ, ꯃꯑꯣꯡ ꯑꯃꯃꯝ ꯇꯧꯅꯩꯌꯦꯕ ꯃꯤꯁꯤꯡꯁꯦꯀꯣ꯫ ꯑꯗꯨꯅ ꯇꯜꯂꯦ ꯃꯤꯉꯣꯟꯗ ꯍꯥꯏꯕꯒ꯫ ꯑꯗꯨꯅꯦ, ꯑꯗꯨꯒ ꯁꯨꯃꯥꯏꯅ ꯑꯩꯒꯤ ꯖꯤꯡꯒꯗ ꯏꯁꯤꯡ ꯁꯨꯃꯥꯏꯅ ꯆꯪꯉꯦ꯫ ꯁꯨꯃꯥꯏꯅ ꯀꯥꯔꯦ ꯏꯁꯤꯡꯗꯣ꯫ ꯐꯃꯨꯡꯁꯤꯒ ꯂꯣꯜꯂꯤꯕ ꯃꯌꯥꯝꯁꯤꯁꯦ ꯌꯦꯡꯉꯨ, ꯀꯅꯥꯒꯤ ꯑꯔꯅꯥꯛ ꯀꯩꯀꯥ ꯀꯩꯀꯥ ꯃꯌꯥꯝꯅꯤꯀꯣ꯫ ꯑꯗꯨꯅꯦ, ꯁꯤꯅꯤ ꯍꯧꯖꯤꯛ ꯍꯧꯖꯤꯛꯀꯤ ꯑꯣꯏꯔꯤꯕ ꯐꯤꯕꯝ ꯍꯥꯏꯕꯕꯨ꯫ ꯑꯩꯈꯣꯏ ꯗꯥꯒꯤ ꯃꯦꯆꯤꯟꯁꯦ, ꯖꯁ ꯃꯦꯆꯤꯟ ꯂꯨꯞꯄ꯭ꯔꯥ ꯈꯪꯗꯦ꯫ ꯗꯥ, ꯅꯪꯒꯤ ꯃꯦꯆꯤꯟꯁꯦ ꯑꯩ ꯀꯤꯖꯕꯅ ꯂꯣꯏꯔꯦ, ꯂꯨꯞꯀꯗ꯭ꯔꯥ ꯍꯥꯏꯅ꯫ ꯗꯥ, ꯅꯪꯒꯤꯁꯦ ꯂꯨꯞꯀꯗ꯭ꯔꯥ ꯌꯥꯝ ꯄꯥꯈꯠꯂꯦꯕ꯫ ꯒꯣꯗ꯭ꯔꯦꯖꯁꯦ ꯀꯗꯥꯏ ꯇꯧꯔꯒꯦ ꯌꯦꯡꯉꯣ, ꯑꯩꯒꯤ ꯐꯤ ꯂꯨꯞꯀꯅꯤꯀꯣ, ꯑꯩꯒꯤ ꯐꯤ ꯂꯨꯞꯄꯗꯤ ꯑꯩꯗꯤ ꯂꯣꯏꯔꯦꯍꯦ꯫ ꯃꯌꯥꯝ ꯇꯨ, ꯑꯩ ꯁꯤꯒ ꯂꯩꯕ ꯔꯦꯛꯀꯁꯦ꯫ ꯃꯥ ꯗꯥ, ꯁꯤ ꯈꯤꯔꯀꯤ ꯊꯤꯡꯗ꯭ꯔꯤ, ꯆꯥꯛꯈꯨꯝ ꯈꯤꯔꯀꯤ ꯊꯤꯡꯉꯝꯈꯤꯔꯣꯏꯅꯦ ꯗꯥ꯫ ꯑꯗꯣ ꯇꯨ, ꯑꯩꯈꯣꯏ ꯏꯅꯦꯕꯣꯛꯀꯤ ꯑꯥꯜꯃꯤꯔꯥ ꯂꯨꯞꯄꯦ꯫ ꯑꯩꯒꯤ ꯒꯣꯗ꯭ꯔꯦꯖꯁꯤꯁꯨ ꯂꯨꯞꯄꯦ, ꯊꯥꯡꯒꯠꯄ ꯉꯝꯗ꯭ꯔꯦ꯫ ꯑꯁꯤꯒꯨꯝꯕꯁꯤꯗꯤ ꯉꯝꯗ꯭ꯔꯦꯕꯀꯣ, ꯇꯜꯂꯦ꯫ ꯒꯣꯗ꯭ꯔꯦꯖꯁꯤꯗꯨ ꯁꯨꯃꯥꯏꯅ ꯃꯈꯥꯗꯗꯤ ꯏꯁꯤꯡ ꯆꯪꯉꯦ꯫ ꯃꯊꯛꯀꯤ ꯊꯥꯛꯁꯤꯃ ꯋꯥꯠꯂꯤꯀꯣ꯫ ꯑꯇꯩꯗꯤ ꯐꯤ ꯂꯧꯊꯣꯛꯇꯦꯕꯀꯣ꯫ ꯁꯤꯐꯥꯎ ꯆꯪꯉꯛ ꯇꯥꯔꯒꯗꯤ ꯁꯤꯈꯩ ꯂꯧꯊꯣꯛꯀꯦꯅ꯫ ꯑꯗꯨꯅ ꯁꯣꯝ ꯅꯥꯀꯟꯗꯁꯨ ꯌꯦꯡꯍꯜꯂꯛꯀꯦ꯫ ꯁꯣꯝ ꯅꯥꯀꯟꯗꯗꯤ ꯐꯤꯒ ꯏꯌꯥꯎ ꯌꯥꯎꯗ꯭ꯔꯦ, ꯂꯣꯏ ꯂꯧꯊꯣꯛꯈ꯭ꯔꯦꯕꯀꯣ꯫ ꯑꯗꯨꯒ ꯁꯨꯃꯥꯏꯅ ꯇꯧꯔꯤ꯫ ꯑꯁꯤꯒꯤ ꯒꯣꯗ꯭ꯔꯦꯖꯁꯦ ꯃꯔꯥꯏꯕꯛ ꯊꯤꯕ ꯒꯣꯗ꯭ꯔꯦꯖꯅꯤ꯫ ꯑꯗꯨꯝ ꯏꯁꯤꯡ ꯅꯪꯅ ꯂꯩꯖꯔꯕ, ꯐꯪꯅ ꯂꯩꯖꯔꯕ ꯒꯣꯗ꯭ꯔꯦꯖꯅꯦꯕꯀꯣ꯫ ꯃꯌꯥꯝ ꯆꯥꯛꯈꯨꯝꯗꯤ ꯆꯪꯉꯒ ꯌꯦꯡꯍꯜꯂꯔꯣꯏꯒꯦ꯫ ꯍꯧꯖꯤꯛ ꯍꯧꯖꯤꯛ ꯑꯩꯒꯤ ꯏꯁꯤꯡꯁꯦ ꯁꯤꯒꯤ ꯐꯤꯕꯝꯗ ꯂꯩꯀꯣ, ꯈꯨꯒꯤ ꯁꯨꯃꯥꯏꯅ ꯃꯈꯥꯗ ꯂꯩꯀꯣ꯫ ꯁꯣꯝꯗ ꯑꯜꯃꯤꯔꯥ ꯑꯃꯁꯨ ꯂꯨꯞꯈꯤꯗꯣꯔꯦ, ꯂꯨꯞꯄꯒꯤ ꯐꯤꯕꯝꯗ ꯂꯩꯈ꯭ꯔꯦ꯫ ꯗꯥ, ꯈꯤꯔꯀꯤ ꯊꯤꯡꯗꯤꯀꯣ, ꯂꯤꯟ ꯆꯪꯉꯛꯀꯅꯤ, ꯀꯤꯖꯩ ꯌꯥꯝꯅ꯫ ꯆꯥꯛꯈꯨꯝ ꯆꯥꯏꯔꯤꯁꯦ ꯌꯦꯡꯉꯨ, ꯈꯨꯆꯥꯏ ꯑꯃꯅꯤ꯫ ꯀꯩ ꯊꯤꯅꯣ? ꯑꯂꯨ꯫ ꯑꯂꯨꯗꯤ ꯑꯥꯗ ꯊꯨꯝꯃꯣꯛꯇ, ꯁꯣꯝꯗ, ꯁꯣꯝꯗ꯫ ꯔꯦꯛꯇ ꯃꯪꯒ꯭ꯔꯥꯒ ꯂꯣꯏꯅ ꯇꯥꯎꯔꯦ, ꯇꯥꯎꯒꯦ ꯇꯥꯎꯖꯈ꯭ꯔꯦ꯫ ꯁꯤ ꯇꯦꯕꯜꯁꯦ ꯌꯦꯡꯉꯨ, ꯑꯗꯨꯝ ꯂꯨꯞꯈ꯭ꯔꯦ ꯑꯗꯨꯝ꯫ ꯃꯪꯒ꯭ꯔꯥꯗꯤ ꯆꯥꯛꯇ ꯉꯥꯜꯂ ꯆꯥꯕ ꯌꯥꯅꯤ, ꯉꯔꯥꯡꯒꯤ꯫ ꯍꯌꯦꯡ 12ꯒꯤ ꯌꯥꯎ ꯊꯣꯡꯉꯁꯦ꯫ ꯍꯥ? ꯍꯌꯦꯡ 12ꯒꯤ ꯌꯥꯎ ꯊꯣꯡꯉꯁꯦ꯫ ꯌꯥꯏ, ꯑꯗꯨꯁꯨ ꯀꯩꯁꯨ ꯀꯥꯏꯗꯦ꯫ 12ꯒꯤ ꯌꯥꯎ ꯊꯣꯡꯕꯁꯨ ꯀꯥꯏꯗꯦ꯫ ꯑꯩ ꯁꯧꯒ꯭ꯔꯤ ꯆꯥꯅꯤꯡꯉꯤꯉꯣ꯫ ꯑꯧ꯫ ꯀꯩ? ꯀꯨꯝꯒꯦ? ꯏꯃꯥ, ꯄꯄꯥ, ꯀꯨꯝꯒꯦ꯫ ꯀꯩ ꯀꯨꯝꯗꯣꯏꯅꯣ? ꯀꯩ ꯀꯨꯝꯗꯣꯏꯅꯣ? ꯂꯩꯃꯟꯒꯅꯨ, ꯂꯩꯃꯟꯒꯅꯨ꯫ ꯑꯩꯅ ꯀꯨꯝꯃꯤꯁꯦ ꯅꯨꯡꯉꯥꯏꯅ ꯀꯨꯝꯃꯤꯔꯅꯦ, ꯁꯅꯥ? ꯀꯨꯝ ꯌꯦꯡꯉꯨꯅꯦ꯫ ꯀꯩ ꯀꯨꯝꯗꯣꯏꯅꯣꯅꯦ? ꯀꯨꯝꯒꯅꯨꯅꯦ, ꯀꯨꯝꯒꯅꯨꯅꯦ꯫ ꯇꯣ ꯐꯥꯟ ꯇꯥꯎꯔꯦ, ꯐꯥꯟ ꯇꯥꯎꯔꯦ꯫ ꯐꯥꯟ ꯂꯣꯛꯀꯦ꯫ ꯅꯥꯟꯒꯅꯤꯅꯦ꯫ ꯑꯥ ꯆꯠꯀꯦ ꯍꯥꯏꯔꯣ, ꯑꯥ ꯆꯠꯀꯦ ꯍꯥꯏꯔꯣ? ꯁꯣꯝ ꯆꯠꯀꯦ, ꯁꯣꯝ ꯆꯠꯀꯦ ꯍꯥꯏꯔꯣ? ꯀꯩ ꯍꯥꯏꯅꯣ? ꯀꯩꯕꯣ? ꯀꯩꯅꯣ ꯅꯪ ꯍꯥꯏꯁꯦ? ꯀꯩꯗꯧꯗꯣꯏꯕ? ꯅꯨꯡꯉꯥꯏ ꯆꯠꯀꯦ ꯍꯥꯏꯕ? ꯂꯝ ꯍꯦꯜꯂꯤ ꯁꯣꯏꯔꯕꯁꯦ, ꯂꯝ ꯍꯦꯜꯂꯤ ꯁꯣꯏꯔꯕꯁꯦ꯫ ꯑꯉꯥꯡꯅ ꯏꯁꯤꯡ ꯄꯥꯝꯕꯁꯤꯗꯤ ꯀꯔꯤ ꯍꯥꯏꯔꯨꯅꯤ? ꯃꯄꯥꯅ ꯂꯥꯎꯕꯤꯔꯅꯦ꯫ ꯀꯥꯏ ꯆꯠꯇꯣꯏꯅꯣ? ꯁꯣꯝꯗ ꯆꯠꯇꯣꯏꯔꯣ? ꯑꯩ ꯁꯣꯝ ꯆꯠꯀꯅꯤ꯫ ꯀꯥꯜꯂꯨ꯫ ꯉꯝꯃꯗ꯭ꯔꯥ ꯍꯧꯖꯤꯛ? ꯑꯗꯨꯒ ꯂꯩꯌꯨ ꯈꯪꯕ꯭ꯔꯥ? ꯑꯗꯨ ꯀꯥꯈꯠꯂꯨ꯫ ꯅꯨꯡꯉꯥꯏꯇꯦ꯫ ꯅꯨꯡꯉꯥꯏꯇꯦ? ꯆꯪꯉꯦ ꯆꯠꯈ꯭ꯔ ꯅꯨꯡꯉꯥꯏꯇꯦ ꯑꯃꯨꯛ ꯍꯥꯏꯈ꯭ꯔꯦ꯫ ꯐꯥꯟꯒ ꯇꯥꯎꯔꯦ, ꯐꯥꯟ ꯂꯣꯛꯀꯦ ꯃꯌꯥꯝ꯫ ꯑꯩꯈꯣꯏꯒꯤ ꯐꯥꯟ ꯐꯪꯉꯦ꯫ ꯑꯩꯈꯣꯏ ꯐꯥꯟ ꯐꯪꯉꯕ? ꯊꯥꯏꯅꯒꯤ ꯐꯖꯕꯗꯨꯔꯥ? ꯉꯥꯏꯈꯣ, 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 ꯃꯃꯤ ꯇꯥꯔꯦ꯫ ꯃꯃꯥ ꯂꯥꯎ꯫ ꯀꯔꯝꯕ ꯁꯛꯅꯣ? ꯊꯥꯏꯅꯒꯤ ꯐꯖꯕꯗꯨꯔꯥꯕ? ꯑꯩꯅ ꯂꯦꯞꯄꯒ ꯅꯪ ꯉꯁꯤ ꯁꯥꯟꯅ ꯂꯩꯔꯒꯗꯤ ꯌꯥꯔꯤꯕ꯭ꯔꯥ? ꯑꯉꯥꯎꯕꯤ꯫ ꯀꯥꯈꯠꯂꯣ, ꯀꯥꯈꯠꯂꯣ꯫ ꯀꯩꯅꯣꯅꯦ? ꯃꯥ ꯃꯨꯅꯨꯁꯤꯅ ꯇꯧꯔꯤꯁꯦ ꯀꯩꯅꯣꯅꯦ? ꯑꯃ ꯂꯣꯏꯕꯗ ꯑꯃ, ꯑꯃ ꯂꯣꯏꯕꯗ ꯑꯃ꯫ ꯃꯤ ꯌꯦꯡꯒꯦꯁꯅꯨꯅꯦ, ꯃꯤ ꯌꯦꯡꯅꯤꯡꯉꯤꯗꯣ꯫ ꯃꯥ ꯌꯦꯡꯃꯤꯟꯅꯔꯣ꯫ ꯌꯦꯡꯃꯤꯟꯅꯔꯣ꯫ ꯊꯥꯏꯅꯒꯤ ꯀꯅꯥ ꯀꯅꯥ ꯃꯊꯛꯇ ꯌꯦꯡꯒꯦ? ꯃꯃꯥꯏ ꯃꯊꯛ ꯊꯥꯏꯅꯒꯤꯗꯣ ꯀꯗꯥꯏ? ꯁꯤ ꯀꯗꯥꯏꯗꯅꯣ? ꯑꯍꯥꯟꯕ ꯕ꯭ꯂꯣꯛꯅꯤ꯫ ꯑꯣ, ꯊꯥꯏꯅꯒꯤ꯫ ꯑꯠꯆꯥ, ꯑꯠꯆꯥ꯫ ꯑꯍꯥꯟꯕ ꯕ꯭ꯂꯣꯛꯅꯦꯕ꯫ ꯑꯩ ꯃꯁꯛꯇꯨ ꯀꯗꯥꯏꯅꯣꯅꯦ? ꯅꯪ ꯍꯧꯖꯤꯛ ꯄꯣꯏꯔꯩꯇꯣꯟ ꯃꯥꯟ ꯂꯩꯔꯖꯥꯠꯂꯣ? ꯃꯥ, ꯍꯣꯏ, ꯁꯛꯁꯦ ꯌꯦꯡꯉꯨꯅꯦ, ꯁꯤ ꯃꯇꯝꯁꯤꯒꯤ ꯁꯛꯁꯤꯒ ꯍꯧꯖꯤꯛꯀ ꯈꯦꯠꯅꯗ꯭ꯔꯥ? ꯅꯠꯇ꯭ꯔꯥ? ꯁꯛꯁꯦ ꯆꯍꯤ ꯆꯍꯤꯒꯤ ꯑꯣꯟꯊꯣꯔꯛꯏ꯫ ꯁꯤꯒꯅ ꯑꯉꯥꯡꯒ ꯃꯥꯜꯂꯤꯉꯣ꯫ ꯀꯣꯞꯀ ꯀꯣꯞꯄꯒ꯫ ꯀꯣ? 1.8K ꯈꯛꯇ ꯌꯧꯏꯅꯦ, 2 ꯌꯔꯁ ꯑꯦꯒꯣꯒꯤꯁꯦ꯫ ꯋꯥ ꯉꯥꯡꯕꯒ ꯍꯩꯇ꯭ꯔꯤꯉꯩꯒꯤꯅꯦꯕ꯫ ꯇꯧꯗꯨꯅ꯫ ꯑꯣ, ꯌꯥꯝꯅ ꯍꯩꯔꯝꯗꯕꯖꯥꯠꯅꯤꯀꯣ ꯑꯩꯁꯦ꯫ ꯁꯣꯔꯒ ꯍꯣꯟꯗꯦꯉꯣ ꯅꯪꯒꯤ ꯈꯨꯉꯥꯡꯁꯦ꯫ ꯃꯃꯥꯏꯒ ꯇꯔ ꯍꯥꯡꯉꯤ꯫ ꯏꯁꯤꯡ ꯏꯆꯥꯎꯒꯤꯒꯗꯨꯒ ꯑꯗꯨꯒꯤ ꯅꯦꯛꯁꯇ ꯌꯥꯎꯕꯅꯤ, ꯌꯨꯝꯗ ꯍꯟꯕꯩꯁꯨ ꯌꯥꯎꯕꯅꯤ꯫ ꯌꯨꯝꯗ ꯍꯟꯕꯩ ꯌꯥꯎꯕꯅꯤ꯫ ꯃꯌꯥꯝ ꯁꯨꯃꯥꯏꯅ ꯚꯤꯗꯤꯑꯣ ꯌꯦꯡꯅꯔꯤ, ꯃꯣꯕꯥꯏꯜ ꯌꯦꯡꯅꯔꯤ꯫ ꯑꯗꯒꯤꯗꯤ ꯑꯩꯅ ꯑꯩꯈꯣꯏ ꯗꯥꯒꯤ ꯃꯊꯨꯟꯗ, ꯑꯩꯈꯣꯏ ꯗꯥ ꯂꯩꯔꯝꯗ꯭ꯔꯦ꯫ ꯀꯥꯏ ꯆꯠꯈ꯭ꯔꯦ? ꯀꯥꯏ ꯆꯠꯈ꯭ꯔꯦ? ꯀꯩ ꯍꯥꯏꯕ? ꯂꯥꯏ ꯊꯥꯡꯃꯩ ꯊꯥꯜꯂꯔꯣꯏꯗ꯭ꯔꯥ? ꯁꯅꯥꯕꯤ! ꯄꯄꯥꯅ ꯂꯥꯏ ꯊꯥꯡꯃꯩ ꯊꯥꯜꯂꯣ ꯍꯥꯏꯌꯦ꯫ ꯋꯥꯏꯒ ꯇꯩꯊꯣꯛꯑꯔꯣꯏꯗ꯭ꯔꯣ ꯅꯪ? ꯐꯖꯅ ꯂꯥꯏꯅꯤꯡꯊꯧ ꯀꯥ, ꯃꯥꯡꯒꯣꯟ, ꯇꯨꯂꯁꯤꯕꯣꯡ꯫ ꯋꯥꯏ ꯇꯩꯊꯣꯛꯑꯣ ꯂꯥꯎ꯫ ꯋꯥꯏ ꯇꯩꯊꯣꯛꯇꯅ꯫ ꯐꯅꯦꯛꯀ ꯁꯦꯠꯂ ꯊꯥꯔꯨꯔꯣ ꯂꯥꯎ꯫ ꯗꯥ, ꯅꯪ ꯆꯥꯛꯈꯨꯝꯒꯤ ꯂꯥꯏ ꯊꯥꯜꯂꯝꯃꯕ? ꯑꯆꯥ, ꯂꯥꯏ ꯊꯥꯜꯂꯝꯃꯕ ꯍꯥꯏ ꯀꯩꯅꯣ? ꯈꯤꯔꯀꯤ ꯊꯤꯡꯉꯝꯃꯕ? ꯑꯆꯥ, ꯑꯆꯥ꯫ ꯑꯅꯤꯃꯛ ꯊꯤꯡꯉꯦꯀꯣ? ꯑꯩ ꯀꯨꯀꯔ ꯃꯈꯨꯝ꯫ ꯍꯥ? ꯀꯨꯀꯔ ꯑꯃꯒꯤ ꯃꯈꯨꯝ ꯀꯥꯏ ꯆꯠꯈ꯭ꯔꯦ? ꯖꯥꯟꯕꯅꯤ ꯑꯗꯨ ꯑꯥꯗ ꯀꯩꯅꯣꯗꯨꯅ ꯌꯦꯡꯉꯨ꯫ ꯈꯥꯡ, ꯀꯩꯅꯣ, ꯅꯟ ꯁ꯭ꯇꯤꯛꯀꯤ ꯀꯩꯅꯣꯗꯣ, ꯇꯋꯥꯗꯣ꯫ ꯌꯦꯡꯉꯨꯀꯣ, ꯑꯩ ꯁꯣꯝ ꯆꯪꯉꯒꯦ, ꯈꯣꯡ ꯏꯪꯊꯔꯦꯗ꯫ ꯂꯨꯁꯤ ꯕꯦꯕꯤ꯫ ꯁꯤꯗ ꯕꯥꯔꯇꯤꯟ ꯑꯃ ꯇꯥꯍꯜꯂꯒ ꯊꯝꯃꯦ ꯃꯌꯥꯝ꯫ ꯀꯩꯅꯣꯅꯦ, ꯀꯤꯖꯕꯔꯅꯦ? ꯅꯪ ꯑꯗꯨꯛ ꯌꯥꯝ ꯅꯨꯡꯉꯥꯏꯅ ꯊꯝꯃꯤꯗꯨꯕꯨ ꯀꯤꯕꯔꯅꯦ? ꯅꯪ ꯑꯗꯨꯛ ꯌꯥꯝ ꯅꯨꯡꯉꯥꯏ ꯊꯝꯃꯤꯗꯨ ꯂꯨꯝꯅ ꯃꯊꯛꯇ, ꯁꯣꯐꯥ ꯃꯊꯛꯇ ꯊꯝꯃꯤꯗꯨꯕꯨ ꯀꯤꯕꯔꯅꯦ ꯅꯪ? ꯀꯤꯕ꯭ꯔꯥ? ꯀꯤꯔꯤꯕ? ꯃꯥ ꯀꯤꯕꯅ, ꯀꯤꯕꯅ ꯂꯣꯏꯔꯦ ꯃꯥ꯫ ꯀꯩꯁꯨꯝ ꯇꯧꯔꯣꯏ, ꯀꯩꯁꯨꯝ ꯇꯧꯔꯣꯏ꯫ ꯁꯅꯥ, ꯀꯩꯁꯨꯝ ꯇꯧꯔꯣꯏ꯫ ꯁꯤꯗ ꯀꯩꯅꯣꯝ ꯇꯥꯔꯦ꯫ ꯀꯩꯁꯨꯝ ꯇꯧꯔꯣꯏ ꯈꯪꯕ꯭ꯔꯥ? ꯀꯩꯁꯨꯝ ꯇꯧꯔꯣꯏ, ꯂꯩꯔꯨꯗꯨꯒ꯫ ꯀꯤꯕꯅ ꯂꯣꯏꯔꯦꯅꯦ꯫ ꯁꯤꯁꯦ ꯀꯃꯥꯏꯅ ꯇꯧꯗꯣꯏꯅꯣ? ꯁꯤꯕꯨ ꯃꯔꯩꯒ ꯍꯥ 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 ꯇꯧꯏꯅꯦ꯫ ꯀꯤꯗꯦ꯫ ꯗꯥ, ꯑꯩꯈꯣꯏ ꯂꯦꯇ꯭ꯔꯤꯟ ꯕꯥꯠꯔꯨꯝ ꯌꯦꯡꯉꯨꯕ꯭ꯔꯥ? ꯏꯁꯤꯡ ꯀꯌꯥꯝ ꯆꯪꯉꯅꯣ ꯈꯪꯗꯦ꯫ ꯑꯉꯥꯡꯁꯦ, ꯌꯥꯝ ꯆꯥꯅ ꯊꯛꯅꯅꯨ꯫ ꯊꯝꯐꯝ ꯂꯩꯇꯦ꯫ ꯂꯦꯇ꯭ꯔꯤꯟ ꯂꯨꯞꯈ꯭ꯔꯦ꯫ ꯂꯦꯇ꯭ꯔꯤꯟ ꯂꯨꯞꯈ꯭ꯔꯕ? ꯂꯦꯇ꯭ꯔꯤꯟ ꯂꯨꯞꯄ, ꯂꯦꯇ꯭ꯔꯤꯟ ꯂꯨꯞꯄ꯫ ꯑꯩꯗꯤ ꯃꯣꯜꯗ ꯌꯦꯡꯁꯤꯜꯂꯒ꯫ ꯑꯗꯨꯅ ꯌꯥꯔꯤꯕꯈꯩ ꯆꯔꯥ ꯍꯦꯟꯅꯕ ꯇꯧꯁꯤ꯫ ꯆꯥꯕ ꯊꯛꯄ ꯈꯔ ꯈꯔ ꯕ꯭ꯔꯦꯛꯐꯥꯁꯁꯤ꯫ ꯏꯁꯤꯡꯗꯤ ꯉꯝꯃꯤꯉꯩ ꯊꯛꯎ꯫ ꯏꯁꯤꯡ ꯊꯥꯗꯣꯛꯐꯝꯗꯤ ꯃꯔꯥꯡ ꯀꯥꯏꯈ꯭ꯔꯦ꯫ ꯀꯣ, ꯏꯁꯤꯡ ꯊꯥꯗꯣꯛꯐꯝꯗꯤ ꯃꯔꯥꯡ ꯀꯥꯏꯈ꯭ꯔꯦ꯫ ꯃꯄꯪ ꯊꯥꯗꯣꯛꯐꯝꯁꯨ ꯐꯔꯛ ꯇꯥꯏ꯫ ꯃꯍꯤꯒꯤꯗꯤ ꯏꯃꯥ ꯏꯃꯥ꯫ ꯑꯩꯗꯤ ꯐꯀꯥꯗ ꯀꯦꯔꯤ ꯕꯦꯒ ꯑꯅꯤ ꯑꯍꯨꯝ ꯅꯝꯖꯟ ꯊꯝꯈ꯭ꯔꯅꯤ꯫ ꯂꯪꯉ ꯂꯣꯏꯔꯦ꯫ ꯑꯗꯨ ꯅꯠꯇ꯭ꯔꯗꯤ ꯀꯩꯅꯣ ꯇꯧꯗꯣꯏꯕ ꯍꯧꯖꯤꯛ? ꯑꯣꯏꯃꯥ꯫ ꯏꯃꯥ꯫ ꯏꯃꯥ꯫ ꯍꯔꯥꯎꯏꯔꯣ ꯏꯁꯤꯡ ꯆꯥꯎꯔꯦꯅ? ꯐ꯭ꯔꯤꯖꯇ ꯏꯁꯤꯡ ꯆꯣꯡꯒꯅꯤ ꯃꯤ ꯅꯪꯕꯣ꯫ ꯀꯩꯗꯧꯅꯦ? ꯀꯔꯤ ꯍꯤꯗꯥꯛꯅꯣ ꯇꯧꯔꯤꯁꯦ? ꯅꯪ ꯈꯨꯠꯁꯤ ꯍꯣꯜꯂꯨꯗꯅ꯫ ꯑꯗꯣ ꯍꯧꯖꯤꯛ ꯃꯥꯜꯂꯦ꯫ ꯚꯥꯏ ꯔꯦ, ꯑꯣ ꯚꯥꯏ꯫ ꯁꯦ ꯅꯨꯡꯉꯥꯏꯇ꯭ꯔꯥ? ꯑꯩꯈꯣꯏ ꯋꯥ ꯅꯨꯡꯉꯥꯏꯅꯤ꯫ ꯃꯤ ꯏꯁꯤꯡ ꯆꯥꯎꯔꯒ ꯑꯩꯈꯣꯏ ꯏꯇꯩ ꯏꯅꯥꯎꯁꯦ ꯋꯥꯗ ꯃꯥꯜꯂꯤꯗ ꯍꯥꯏꯕꯅꯤ꯫ ꯀꯞꯄꯨꯕꯒꯤ ꯀꯥꯏꯗ? ꯃꯤꯀꯞ ꯃꯤꯔꯥꯎꯈꯣꯜ ꯀꯅꯥꯝꯅꯁꯨ ꯂꯨꯞꯇꯣꯔꯦ꯫ ꯀꯞꯄꯨꯕꯒꯤ ꯃꯤꯀꯞ ꯃꯤꯔꯥꯎꯈꯣꯜ ꯀꯅꯥꯝꯅ ꯎꯕꯤꯗꯦ꯫ ꯅꯣꯡꯊꯛꯇ ꯂꯣꯡꯊꯣꯛꯑꯒ ꯂꯥꯎꯔꯁꯨ ꯀꯅꯥꯝ ꯇꯥꯕꯤꯗꯦ꯫ ꯑꯗꯨꯅ ꯀꯩꯗꯧꯅꯤ? ꯅꯨꯡꯉꯥꯏꯊꯣꯛꯄ ꯇꯥꯕꯅꯤ꯫ ꯄꯦꯟꯊꯣꯛꯀꯗꯕꯅꯤ, ꯅꯨꯡꯉꯥꯏꯊꯣꯛꯀꯗꯕꯅꯤ꯫ ꯉꯛꯁꯝꯗꯧꯅ ꯂꯨꯞꯄꯁꯨ ꯅꯥꯇꯣꯟ ꯐꯥꯎꯗꯤ ꯂꯨꯞꯍꯟꯒꯅꯨ꯫ ꯅꯥꯇꯣꯟꯗꯤ ꯂꯨꯞꯄ ꯌꯥꯔꯣꯏꯌꯦ꯫ ꯅꯥꯇꯣꯟ ꯂꯨꯞꯄꯗꯤ ꯂꯣꯏꯔꯕꯅꯤ꯫ ꯆꯥꯛꯁꯦ꯫ ꯑꯥꯎ꯫ ꯆꯥꯛꯁꯦ ꯊꯨꯝ ꯆꯥꯏꯁꯤꯜꯂ ꯆꯥꯔꯁꯤ, ꯁꯤꯗ ꯃꯈꯨꯠ ꯄꯪꯉꯝ꯫ ꯌꯥꯏꯌꯦ, ꯀꯥꯏꯗꯦꯅꯦ꯫ ꯅꯆꯥꯅꯨꯄꯥ꯫ ꯑꯩꯗꯤ ꯉꯝꯃꯣꯏꯌꯦ꯫ ꯅꯆꯥꯅꯨꯄꯥꯁꯦ ꯀꯣ꯫ ꯑꯩꯁꯨ ꯉꯝꯖꯔꯣꯏ꯫ ꯉꯁꯥꯏ ꯂꯨꯄꯥ ꯊꯣꯡꯕ ꯈꯔꯗꯤ ꯂꯩꯕꯁꯤꯅꯦ꯫ ꯏꯁ, ꯑꯩ ꯉꯝꯖꯔꯣꯏ ꯏꯕꯨꯡꯉꯣ꯫ ꯊꯣꯡꯕ ꯆꯥꯁꯤ ꯍꯥꯎꯅ ꯂꯧꯔꯥ꯫ ꯊꯥꯏꯅꯒꯤꯗꯨꯔꯣ? ꯊꯥꯏꯅꯒꯤꯅꯤꯅꯦ꯫ ꯃꯌꯥꯝ ꯍꯧꯖꯤꯛ ꯅꯨꯃꯤꯗꯥꯡꯒꯤ ꯌꯦꯟꯁꯥꯡꯁꯤꯗ ꯂꯩꯔꯦ, ꯌꯦꯔꯨꯝ ꯊꯣꯡꯉꯦ꯫ ꯑꯗꯣ ꯑꯩꯈꯣꯏ ꯗꯥꯅ ꯑꯣꯏꯅ ꯊꯣꯡꯉꯦꯀꯣ꯫ ꯉꯁꯤꯒꯤ ꯀꯩꯅꯣꯁꯤꯗꯤ ꯆꯥꯛꯁꯤꯗ ꯂꯩꯔꯦ, ꯀꯨꯀꯔꯗ ꯀꯥꯝꯊꯠꯂꯦ꯫ ꯑꯗꯣ ꯍꯧꯖꯤꯛ ꯆꯥꯔꯅꯤ꯫ ꯑꯗꯨꯅꯤꯗ ꯏꯁꯤꯡ ꯏꯆꯥꯎꯒꯤ ꯌꯦꯟꯁꯥꯡꯅꯤꯅ ꯍꯥꯎꯕ ꯍꯥꯎꯇꯕ ꯑꯗꯨꯝ ꯍꯥꯎꯔꯁꯨ ꯍꯥꯎꯇ꯭ꯔꯁꯨ ꯑꯗꯨꯝ ꯍꯥꯎꯏ ꯍꯥꯎꯏ ꯍꯥꯏꯅ ꯆꯥꯗ꯭ꯔꯨꯕꯅꯤꯀꯣ꯫ ꯑꯗꯣ ꯍꯥꯎꯁꯨ ꯑꯗꯨꯝ ꯍꯥꯎꯔꯝꯃꯦ꯫ ꯑꯗꯨꯅꯦ, ꯑꯗꯣ ꯁꯤꯒ ꯂꯩꯔꯦ ꯌꯦꯔꯨꯝ ꯊꯣꯡꯕ꯫ ꯑꯗꯩꯗꯤ ꯁꯣꯝꯗꯅ ꯑꯕꯨꯡꯉꯣꯅ ꯑꯃꯨꯛ ꯑꯣꯟꯂꯥꯏꯟ ꯀ꯭ꯂꯥꯁ ꯇꯧꯔꯦꯕꯀꯣ, ꯃꯣꯏꯒꯤ ꯕꯥꯏꯑꯣꯂꯣꯖꯤꯒꯤ ꯑꯣꯟꯂꯥꯏꯟ ꯀ꯭ꯂꯥꯁ ꯇꯧꯒꯅꯦꯅ ꯑꯣꯖꯥꯅ ꯍꯥꯏꯔꯛꯅ, ꯑꯗꯨꯒꯤ ꯑꯃꯨꯛ ꯏꯁꯤꯡ ꯏꯆꯥꯎꯁꯤꯒ ꯅꯨꯡꯗꯥꯡꯁꯤꯒ ꯑꯃꯨꯛ ꯑꯣꯟꯂꯥꯏꯟ ꯀ꯭ꯂꯥꯁ ꯇꯧꯔꯤ꯫ ꯑꯗꯣ ꯍꯧꯖꯤꯛ ꯆꯥꯛ ꯆꯥꯕꯒꯤ ꯑꯩꯈꯣꯏ ꯔꯦꯗꯤꯅꯤ꯫ ꯂꯥꯟꯆꯥꯛ, ꯂꯥꯟꯆꯥꯛ꯫ ꯂꯥꯟꯆꯥꯛ ꯍꯥꯏꯗꯣ꯫ ꯍꯧꯔꯕꯣ? ꯁꯅꯥꯅꯨ ꯍꯧꯔꯕꯣ ꯀ꯭ꯂꯥꯁ? ꯆꯥꯛ ꯀꯃꯥꯏꯅ ꯇꯧꯅꯤ? ꯆꯥꯛꯇꯤ ꯀꯃꯥꯏꯅ ꯇꯧꯅꯤ? ꯁꯅꯥꯅꯨ, ꯆꯥꯛ ꯀꯃꯥꯏꯅ ꯇꯧꯗꯣꯔꯤꯒꯦ? ꯊꯝꯃꯨ ꯍꯥꯏꯔꯣ? ꯅꯨꯡꯉꯥꯏꯗꯣꯔꯤꯕꯅꯦ ꯑꯗꯨ ꯊꯝꯕ? ꯃꯥ ꯆꯥꯗꯣ ꯀꯩꯅꯣ ꯄꯨꯁꯤꯟꯕꯤꯔ ꯊꯝꯕꯤꯔꯅꯕꯗ꯫ ꯀꯨꯀꯔꯗ ꯂꯩꯖꯔꯅꯤ꯫ ꯀꯨꯀꯔ ꯊꯝꯃꯒꯦ ꯈꯝꯕ? ꯅꯪ ꯂꯣꯏꯔꯒ ꯆꯥꯔꯣ, ꯑꯗꯨꯅ ꯐꯔꯅꯤ꯫ ꯅꯪ ꯆꯥꯛ ꯌꯦꯡꯉꯣ꯫ ꯌꯥꯝꯒꯗ꯭ꯔꯥ ꯈꯪꯗꯦꯅꯦ꯫ ꯌꯥꯝꯒꯅꯤ꯫ ꯍꯥꯄꯛꯈꯣ ꯍꯥꯏꯔꯣ? ꯃꯣꯏ ꯄꯤꯒꯗꯤ ꯃꯦꯠꯇ꯭ꯔꯦꯀꯣ? ꯂꯧꯗ꯭ꯔꯦꯅꯦ꯫ ꯐꯔꯦꯗ꯫ ꯘꯤ ꯃꯣꯔꯣꯛ ꯃꯆꯦꯠ ꯈꯛꯇꯪ ꯄꯤꯕ꯫ ꯅꯨꯄꯥꯅ ꯑꯗꯨꯝ ꯆꯥꯔꯛꯀꯅꯤ, ꯍꯤꯞꯄꯁꯤ꯫ ꯅꯨꯄꯥꯁꯦ ꯍꯤꯞꯄꯗ ꯌꯥꯗꯦ ꯌꯥꯝ꯫ ꯈꯣꯡꯁꯦ ꯏꯪꯗꯅ ꯅꯥꯕ꯭ꯔꯥ ꯈꯪꯗꯦ, ꯃꯥ ꯅꯥꯔꯗꯤ ꯑꯩ ꯑꯗꯨꯝ ꯃꯥꯡꯖꯔꯦꯍꯦ꯫ ꯌꯦꯟꯁꯥꯡ ꯆꯥꯛ ꯃꯔꯨ ꯑꯃ ꯇꯥꯍꯟꯒꯅꯨ꯫ ꯕꯕꯥ, ꯌꯥꯝꯁꯦ ꯆꯥꯛ ꯌꯦꯟꯁꯥꯡ ꯊꯣꯡꯕꯗ ꯊꯨꯝ ꯍꯥꯞꯄꯝꯗꯅ꯫ ꯃꯍꯤꯒ ꯍꯥꯞꯆꯜꯂꯣ꯫ ꯁꯅꯥꯊꯣꯏꯕꯤ, ꯅꯪ ꯃꯇꯝꯕꯥꯛꯇ ꯐꯤ ꯑꯃ ꯊꯝꯃꯗꯤ ꯐꯕ꯫ ꯅꯪꯗꯤ ꯇꯥꯍꯟꯒꯗꯣꯏꯃꯤ ꯅꯪꯗꯤ꯫ ꯑꯩꯒ ꯋꯥ ꯄꯧꯕ꯫ ꯅꯩ, ꯅꯩ꯫ ꯋꯣ, ꯅꯪ ꯆꯥꯎ, ꯅꯪ ꯆꯥꯎ꯫ ꯇꯤꯜꯍꯧ꯫ ꯀꯅꯥꯏꯅꯣ ꯁꯦ? ꯅꯪ ꯋꯥꯕꯒꯤꯔꯣ ꯖꯦꯔꯃꯅꯤ ꯆꯥꯏꯗꯣ? ꯃꯌꯥꯝ ꯍꯧꯖꯤꯛ ꯁꯤꯒ ꯂꯩꯔꯦ ꯑꯩꯒꯤ ꯆꯥꯛ ꯀꯣ꯫ ꯆꯥꯛꯀꯁꯦ ꯌꯥꯝ ꯆꯥꯅꯤꯡꯗꯦꯕ, ꯏꯁꯤꯡ ꯏꯆꯥꯎ ꯇꯧꯔꯒ ꯆꯥꯅꯤꯡ ꯊꯛꯅꯤꯡꯕꯗꯨ ꯌꯥꯝ ꯄꯣꯛꯇꯦ, ꯀꯩꯒꯤꯅꯣ ꯈꯪꯗꯦ꯫ ꯑꯗꯣ ꯏꯁꯥꯁꯦ ꯏꯅꯨꯡ ꯅꯨꯡꯉꯥꯏꯇꯦꯕꯀꯣ꯫ ꯑꯗꯨꯒꯤ ꯁꯤꯒ ꯂꯩꯔꯦ ꯌꯦꯔꯨꯝ ꯊꯣꯡꯕ, ꯌꯦꯔꯨꯝ ꯑꯃꯒ ꯇꯧꯔꯒ ꯂꯧꯔꯦ꯫ ꯑꯗꯣ ꯉꯁꯤꯒꯤ ꯑꯩꯒꯤ ꯕ꯭ꯂꯣꯒꯁꯦ ꯕꯥꯏ ꯕꯥꯏ꯫ ꯍꯌꯦꯡ ꯑꯃꯨꯛ ꯊꯦꯡꯅꯔꯁꯤꯀꯣ꯫